ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯁꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯕꯤꯔꯦꯟꯅ ꯁ꯭ꯔꯤ ꯁ꯭ꯔꯤ ꯒꯣꯕꯤꯟꯗꯖꯤ ꯃꯟꯗꯤꯔꯒꯤ ꯄꯥꯔꯪꯒꯜ ꯀꯥꯗꯨꯅ ꯂꯥꯏ ꯈꯨꯔꯨꯝꯂꯨꯕꯒꯤ ꯋꯥꯊꯣꯛ ꯑꯣꯏꯔꯦ꯫ ꯄ꯭ꯔꯁꯤꯗꯦꯟꯠ ꯗ꯭ꯔꯧꯄꯗꯤ ꯐꯥꯎꯕ ꯀꯥꯔꯝꯗꯦ, ꯃꯇꯨꯡꯗ ꯌꯥꯕ ꯌꯥꯗꯕ ꯌꯦꯡꯕꯤꯌꯨ, ꯄꯨꯖꯥꯔꯤ ꯗꯦꯕꯗꯥꯁ꯫ ꯍꯧꯖꯤꯛ ꯃꯈꯥ ꯇꯥꯕ ꯄꯥꯎ ꯄꯤꯖꯔꯤ꯫ ꯌꯨꯅꯤꯌꯟ ꯂꯩꯉꯥꯛꯀꯤ ꯌꯥꯎꯅ ꯁꯦꯟꯇꯔꯒꯤ ꯂꯨꯆꯤꯡꯕꯁꯤꯡꯅ ꯐꯦꯕ꯭ꯔꯨꯋꯥꯔꯤ 12, 2026ꯇ ꯂꯣꯏꯔꯒꯗꯕ ꯄ꯭ꯔꯁꯤꯗꯦꯟꯠꯁ ꯔꯨꯜꯒꯤ ꯃꯥꯡꯑꯣꯏꯅꯅ ꯃꯅꯤꯄꯨꯔꯗ ꯑꯅꯧꯕ ꯂꯩꯉꯥꯛ ꯑꯃ ꯅꯧꯍꯧꯅꯅ ꯁꯦꯝꯍꯟꯅꯤꯡꯕꯒꯤ ꯃꯈꯥ ꯄꯣꯟꯅ ꯊꯥ ꯑꯁꯤꯒꯤ 2 ꯑꯃꯁꯨꯡ 5ꯗ ꯍꯣꯝ ꯃꯤꯅꯤꯁꯇꯔ ꯑꯃꯤꯠ ꯁꯥꯍ ꯑꯃꯁꯨꯡ ꯍꯣꯝ ꯁꯦꯀ꯭ꯔꯦꯇꯔꯤꯅ ꯆꯤꯌꯥꯔ ꯂꯧꯗꯨꯅ ꯃꯅꯤꯄꯨꯔꯒꯤ ꯐꯤꯕꯝ ꯔꯤꯚ꯭ꯌꯨ ꯇꯧꯕ ꯃꯤꯇꯤꯡꯁꯤꯡ ꯄꯥꯡꯊꯣꯛꯇꯨꯅ ꯑꯅꯧꯕ ꯂꯩꯉꯥꯛ ꯁꯦꯝꯅꯕꯒꯤ ꯊꯕꯛ ꯄꯥꯏꯈꯠꯂꯛꯄꯗꯒꯤ ꯑꯣꯏꯒꯗ꯭ꯔꯥ ꯅꯠꯇ꯭ꯔꯒ ꯃꯍꯧꯁꯥꯒꯨꯝꯅ ꯅꯣꯔꯃꯦꯜ ꯑꯣꯏꯅ ꯈꯨꯔꯨꯝꯂꯕ ꯑꯣꯏꯒꯗ꯭ꯔꯥ? ꯊꯥ ꯑꯁꯤꯒꯤ 7, ꯋꯥꯛꯆꯤꯡꯒꯤ 19ꯅꯤ ꯄꯥꯟꯕ ꯌꯨꯝꯁꯀꯩꯁ ꯅꯨꯃꯤꯠꯀꯤ ꯑꯌꯨꯛꯇ ꯆꯤꯐ ꯃꯤꯅꯤꯁꯇꯔ ꯑꯣꯏꯔꯝꯕ ꯕꯤꯔꯦꯟꯅ ꯁ꯭ꯔꯤ ꯁ꯭ꯔꯤ ꯒꯣꯕꯤꯟꯗꯖꯤꯕꯨ ꯗꯔꯁꯟ ꯇꯧꯔꯕꯗ ꯁ꯭ꯔꯤ ꯁ꯭ꯔꯤ ꯒꯣꯕꯤꯟꯗꯖꯤꯒꯤ ꯄꯥꯔꯪꯒꯜ ꯃꯥꯡꯒꯣꯟꯗ ꯀꯥꯈꯠꯇꯨꯅ ꯊꯣꯡꯖꯤꯟ ꯃꯌꯥꯗ ꯁ꯭ꯔꯤ ꯁ꯭ꯔꯤ ꯒꯣꯕꯤꯟꯗꯖꯤꯒꯤ ꯈꯨꯔꯨꯝꯂꯝꯃꯤ ꯍꯥꯏꯕꯒꯤ ꯃꯇꯥꯡꯗ ꯋꯥꯊꯣꯛ ꯑꯣꯏꯔꯦ꯫ ꯄꯥꯎꯆꯦ ꯑꯁꯤꯅ ꯐꯪꯕ ꯄꯥꯎꯅ ꯍꯥꯏꯕꯗ, ꯅꯨꯃꯤꯠ ꯑꯗꯨꯒꯤ ꯑꯌꯨꯛ ꯄꯨꯡ 8 ꯔꯣꯝ ꯇꯥꯔꯛꯄꯗ ꯃꯍꯥꯛꯅ ꯁ꯭ꯔꯤ ꯁ꯭ꯔꯤ ꯒꯣꯕꯤꯟꯗꯖꯤꯒꯤ ꯃꯟꯗꯤꯔꯗ ꯂꯥꯛꯂꯒ ꯂꯥꯏꯁꯪ ꯑꯁꯤꯒꯤ ꯄꯥꯔꯪꯒꯜ ꯃꯥꯡꯒꯣꯟ ꯃꯊꯛꯇ ꯀꯥꯈꯠꯇꯨꯅ ꯊꯣꯡꯖꯤꯟ ꯃꯄꯥꯟꯗꯒꯤ ꯁ꯭ꯔꯤ ꯁ꯭ꯔꯤ ꯒꯣꯕꯤꯟꯗꯖꯤꯕꯨ ꯈꯨꯔꯨꯝꯂꯝꯈꯤꯕꯅꯤ ꯍꯥꯏꯔꯤ꯫ ꯑꯗꯨꯝ ꯑꯣꯏꯅꯃꯛ, ꯉꯁꯤ ꯁ꯭ꯔꯤ ꯁ꯭ꯔꯤ ꯒꯣꯕꯤꯟꯗꯖꯤꯒꯤ ꯑꯄꯨꯟꯕ ꯂꯣꯏꯁꯪꯅ ꯁꯤꯟꯗꯨꯅ ꯃꯟꯗꯤꯔ ꯑꯁꯤꯗ ꯄꯥꯡꯊꯣꯛꯈꯤꯕ ꯄꯥꯎꯒꯤ ꯃꯤꯐꯝꯗ ꯁ꯭ꯔꯤ ꯁ꯭ꯔꯤ ꯒꯣꯕꯤꯟꯗꯖꯤꯒꯤ ꯄꯨꯖꯥꯔꯤ ꯑꯣꯏꯅ ꯃꯊꯧ ꯄꯥꯡꯊꯣꯔꯛꯂꯤꯕ ꯀꯦ ꯗꯦꯕꯗꯥꯁ ꯁꯔꯃꯅ ꯄꯥꯎꯃꯤꯁꯤꯡꯗ ꯍꯥꯏ, ꯃꯟꯗꯤꯔ ꯑꯁꯤꯒꯤ ꯄꯥꯔꯪꯒꯜ ꯃꯥꯡꯒꯣꯜꯗ ꯀꯥꯕ ꯌꯥꯔꯤꯕ ꯃꯤꯑꯣꯏꯁꯤꯡꯒꯤ ꯃꯅꯨꯡꯗ ꯁꯨꯞꯅꯇꯒꯤ ꯅꯤꯡꯊꯧ ꯑꯃꯗꯤ ꯃꯍꯥꯛꯀꯤ ꯏꯃꯨꯡ ꯃꯅꯨꯡ ꯑꯃꯗꯤ ꯁ꯭ꯔꯤ ꯁ꯭ꯔꯤ ꯒꯣꯕꯤꯟꯗꯖꯤꯒꯤ ꯁꯦꯕꯥꯔꯤ ꯈꯛꯇꯅꯤ꯫ ꯍꯟꯗꯛ ꯂꯩꯕꯥꯛ ꯑꯁꯤꯒꯤ ꯄ꯭ꯔꯁꯤꯗꯦꯟꯠ ꯗ꯭ꯔꯧꯄꯗꯤ ꯃꯨꯔꯃꯨ ꯐꯥꯎꯕꯅ ꯂꯥꯛꯇꯨꯅ ꯁ꯭ꯔꯤ ꯁ꯭ꯔꯤ ꯒꯣꯕꯤꯟꯗꯖꯤꯕꯨ ꯈꯨꯔꯨꯝꯂꯛꯈꯤꯕ ꯃꯇꯝꯗ ꯐꯥꯎꯕ ꯃꯟꯗꯤꯔ ꯃꯊꯛꯇ ꯀꯥꯈꯤꯗꯦ꯫ ꯃꯤꯑꯣꯏ ꯑꯃꯅ ꯍꯦꯛꯇ ꯀꯥꯕ ꯌꯥꯗꯦ ꯍꯥꯏꯕꯁꯤ ꯁ꯭ꯔꯤ ꯁ꯭ꯔꯤ ꯒꯣꯕꯤꯟꯗꯖꯤꯒꯤ ꯕꯥꯏꯂꯣꯗ ꯌꯥꯎꯔꯝꯂꯤ꯫ ꯍꯥꯟꯅꯒꯤ ꯆꯤꯐ ꯃꯤꯅꯤꯁꯇꯔ ꯑꯃꯅ ꯄꯥꯔꯪꯒꯜ ꯃꯥꯡꯒꯣꯜ ꯀꯥꯔꯝꯕ ꯃꯇꯝꯗꯨꯗ ꯁꯦꯕꯥꯔꯤꯁꯤꯡꯅ ꯍꯥꯏꯕꯒꯤ ꯃꯇꯝ ꯂꯩꯈꯤꯗꯕꯅꯤ ꯑꯃꯁꯨꯡ ꯍꯥꯏꯅꯕꯒꯤ ꯄꯥꯡꯒꯜꯁꯨ ꯂꯩꯖꯗꯦ ꯍꯥꯏꯈꯤ꯫ ꯃꯔꯝ ꯑꯁꯤꯅ ꯃꯁꯤꯒꯤ ꯑꯣꯊꯣꯔꯤꯇꯤ ꯑꯁꯤ ꯁꯪꯂꯥꯛꯄꯅ ꯀꯩꯔꯨꯡꯍꯟꯕꯒꯅ ꯂꯣꯏ ꯑꯣꯏꯕꯅꯤꯅ, ꯃꯇꯨꯡꯗ ꯃꯈꯣꯏꯒ ꯇꯥꯟꯅꯃꯤꯟꯅꯔꯒ ꯀꯥꯕ ꯌꯥꯏ ꯅꯠꯇ꯭ꯔꯒ ꯌꯥꯗꯦ ꯍꯥꯏꯕꯗꯨꯒꯤ ꯃꯇꯨꯡ ꯏꯟꯅ ꯄꯨꯝꯅꯃꯛꯅ ꯆꯠꯄꯤꯌꯨ ꯍꯥꯏꯅꯁꯨ ꯄꯨꯖꯥꯔꯤ ꯀꯦ ꯗꯦꯕꯗꯥꯁ ꯁꯔꯃꯅ ꯄꯥꯎꯃꯤꯁꯤꯡꯒꯤ ꯈꯨꯠꯊꯥꯡꯗ ꯑꯄꯤꯜ ꯇꯧꯈꯤ꯫ ꯆꯠꯊꯔꯝꯂꯤꯕ ꯊꯧꯑꯣꯡ ꯑꯁꯤ ꯁ꯭ꯔꯤ ꯁ꯭ꯔꯤ ꯒꯣꯕꯤꯟꯗꯖꯤꯒꯤ ꯁꯦꯕꯥꯒꯤ ꯆꯠꯅ ꯀꯥꯡꯂꯣꯟꯒꯤ ꯋꯥꯡꯃꯗꯅꯤ ꯍꯥꯏꯔꯗꯨꯅ ꯂꯩꯕꯥꯛꯀꯤ ꯐꯝꯅꯥꯏꯕ ꯑꯣꯏꯔꯝꯕ ꯍꯥꯟꯅꯒꯤ ꯆꯤꯐ ꯃꯤꯅꯤꯁꯇꯔ ꯑꯃꯅ ꯁ꯭ꯔꯤ ꯁ꯭ꯔꯤ ꯒꯣꯕꯤꯟꯗꯖꯤꯒꯤ ꯄ꯭ꯔꯥꯡꯒꯜ ꯃꯥꯡꯒꯣꯜꯗ ꯀꯥꯗꯨꯅ ꯊꯧꯒꯜ ꯇꯧꯈꯤꯕ ꯑꯁꯤ ꯁ꯭ꯔꯤ ꯁ꯭ꯔꯤ ꯒꯣꯕꯤꯟꯗꯖꯤꯒꯤ ꯆꯠꯅ ꯀꯥꯡꯂꯣꯟ ꯀꯥꯏꯕ ꯑꯃ ꯑꯣꯏꯔꯦ꯫ ꯂꯥꯏꯒꯤ ꯊꯧꯔꯝ ꯇꯧꯕ ꯃꯇꯝꯗ ꯁ꯭ꯔꯤ ꯁ꯭ꯔꯤ ꯒꯣꯕꯤꯟꯗꯖꯤꯒꯤ ꯂꯩꯔꯤꯕ ꯆꯠꯅ ꯀꯥꯡꯂꯣꯟ ꯉꯥꯛꯅ ꯆꯠꯄꯤꯌꯨ ꯍꯥꯏꯅꯁꯨ ꯃꯟꯗꯤꯔ ꯑꯁꯤꯒꯤ ꯑꯄꯨꯟꯕ ꯂꯣꯏꯁꯪꯒꯤ ꯃꯥꯏꯀꯩꯗꯒꯤ ꯄꯥꯎꯃꯤꯁꯤꯡꯗ ꯐꯣꯡꯗꯣꯛꯈꯤ꯫ ꯄꯟꯕ ꯌꯥꯕꯗꯤ ꯃꯃꯥꯡ ꯊꯥꯒꯤ 12ꯗ ꯄꯥꯡꯊꯣꯛꯈꯤꯕ ꯅꯨꯄꯤ ꯂꯥꯟ ꯅꯤꯡꯁꯤꯡ ꯊꯧꯔꯝꯗ ꯁꯔꯨꯛ ꯌꯥꯅꯕꯒꯤꯗꯃꯛ ꯊꯥ ꯑꯗꯨꯒꯤ 11ꯗ ꯅꯨꯃꯤꯠ ꯅꯤꯅꯤꯒꯤ ꯈꯣꯡꯆꯠꯇ ꯏꯝꯐꯥꯜꯗ ꯂꯥꯛꯂꯝꯈꯤꯕ ꯄ꯭ꯔꯁꯤꯗꯦꯟꯠ ꯗ꯭ꯔꯧꯄꯗꯤ ꯃꯨꯔꯃꯨꯅꯁꯨ ꯁ꯭ꯔꯤ ꯁ꯭ꯔꯤ ꯒꯣꯕꯤꯟꯗꯖꯤ ꯃꯟꯗꯤꯔꯗ ꯂꯥꯛꯇꯨꯅ ꯗꯔꯁꯟ ꯇꯧꯈꯤꯕꯅꯤ ꯍꯥꯏꯔꯤ꯫ ꯃꯍꯥꯔꯥꯖ ꯒꯝꯚꯤꯔ ꯁꯤꯡꯍꯅ ꯑꯋꯥꯒꯤ ꯃꯈꯨꯠꯇꯒꯤ ꯅꯤꯡꯇꯝꯕ ꯄꯨꯔꯛꯂꯝꯕ ꯆꯦꯟꯈꯤꯕ ꯊꯧꯅꯥ ꯂꯤꯡꯖꯦꯜ ꯑꯗꯨ ꯉꯁꯤꯒꯤ ꯃꯤꯔꯣꯟꯗꯁꯨ ꯆꯦꯜꯍꯟꯕ ꯃꯊꯧ ꯇꯥꯏ꯫ ꯒꯕꯔꯅꯔ꯫ ꯑꯋꯥꯁꯤꯡ ꯇꯛꯊꯣꯛꯇꯨꯅ ꯃꯅꯤꯄꯨꯔꯕꯨ ꯆꯍꯤ 7 ꯈꯨꯟꯇꯥꯛꯄꯗꯒꯤ ꯀꯜꯂꯝꯈꯤꯕ ꯃꯍꯥꯔꯥꯖ ꯒꯝꯚꯤꯔ ꯁꯤꯡꯍ ꯂꯩꯈꯤꯗꯕꯒꯤ 192ꯁꯨꯕ ꯅꯤꯡꯁꯤꯡ ꯊꯧꯔꯝ ꯁ꯭ꯇꯦꯠꯀꯤ ꯊꯥꯛꯇ ꯄꯥꯡꯊꯣꯛꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯃꯍꯥꯔꯥꯖ ꯒꯝꯚꯤꯔ ꯁꯤꯡꯍꯅ ꯑꯋꯥꯒꯤ ꯃꯈꯨꯠꯇꯒꯤ ꯃꯅꯤꯄꯨꯔꯒꯤ ꯅꯤꯡꯇꯝꯕ ꯍꯟꯖꯤꯜꯂꯝꯕꯗ ꯆꯦꯟꯈꯤꯕ ꯊꯧꯅꯥ ꯂꯤꯡꯖꯦꯜ ꯑꯗꯨ ꯉꯁꯤꯒꯤ ꯃꯤꯔꯣꯟꯗ ꯆꯦꯜꯍꯟꯕ ꯃꯊꯧ ꯇꯥꯏ ꯍꯥꯏꯅ ꯒꯕꯔꯅꯔ ꯑꯦ.ꯀꯦ. ꯕꯥꯂꯥꯅ ꯐꯣꯡꯗꯣꯛꯈ꯭ꯔꯦ꯫ ꯋꯥꯐꯝ ꯑꯁꯤ ꯑꯗꯨꯉꯩ ꯀꯨꯝꯖꯥ 1819ꯗꯒꯤ 1826 ꯐꯥꯎꯕ ꯑꯋꯥꯅ ꯃꯅꯤꯄꯨꯔꯕꯨ ꯈꯨꯗꯨꯝ ꯆꯟꯗꯨꯅ ꯆꯍꯤ 7 ꯈꯨꯟꯇꯥꯛꯈꯤꯕꯒꯤ ꯃꯥꯌꯣꯛꯇ ꯑꯋꯥꯁꯤꯡꯕꯨ ꯇꯛꯊꯣꯛꯇꯨꯅ ꯃꯅꯤꯄꯨꯔꯒꯤ ꯅꯤꯡꯇꯝꯕ ꯍꯟꯖꯤꯜꯍꯟꯕꯒꯤ ꯂꯥꯟ ꯂꯨꯆꯤꯡꯈꯤꯕ ꯃꯍꯥꯔꯥꯖ ꯒꯝꯚꯤꯔ ꯁꯤꯡꯍ ꯂꯩꯈꯤꯗꯕꯒꯤ 192ꯔꯛꯁꯨꯕ ꯅꯤꯡꯁꯤꯡ ꯀꯨꯝꯑꯣꯟ ꯊꯧꯔꯝꯗ ꯁꯔꯨꯛ ꯌꯥꯗꯨꯅ ꯒꯕꯔꯅꯔꯅ ꯉꯁꯤ ꯐꯣꯡꯗꯣꯛꯈꯤꯕꯅꯤ꯫ ꯃꯅꯤꯄꯨꯔ ꯂꯩꯉꯥꯛꯀꯤ ꯑꯥꯔꯠ ꯑꯦꯟ ꯀꯜꯆꯔꯒꯤ ꯃꯈꯥꯗ ꯂꯩꯔꯤꯕ ꯃꯅꯤꯄꯨꯔ ꯁ꯭ꯇꯦꯠ ꯑꯥꯔꯀꯤꯑꯣꯂꯣꯖꯤꯅ ꯁꯤꯟꯗꯨꯅ ꯀꯥꯟꯆꯤꯄꯨꯔꯒꯤ ꯂꯪꯊꯕꯥꯜꯗ ꯂꯩꯕ ꯃꯍꯥꯔꯥꯖꯒꯤ ꯅꯤꯡꯁꯤꯡ ꯈꯨꯕꯝꯗ ꯄꯥꯡꯊꯣꯛꯈꯤꯕ ꯊꯧꯔꯝꯗ ꯒꯕꯔꯅꯔꯅ ꯂꯨꯆꯤꯡꯗꯨꯅ ꯂꯩꯈꯤꯗ꯭ꯔꯕ ꯃꯩꯗꯤꯡꯉꯨꯒꯤ ꯃꯤꯇꯝꯗ ꯂꯩꯁꯨ ꯀꯠꯇꯨꯅ ꯏꯀꯥꯏ ꯈꯨꯝꯅꯈꯤ꯫ ꯊꯧꯔꯝꯒꯤ ꯃꯅꯨꯡ ꯆꯟꯅ ꯃꯅꯤꯄꯨꯔ ꯔꯥꯏꯐꯜꯁꯀꯤ ꯀꯟꯇꯤꯟꯖꯦꯟꯠ ꯑꯃꯅ ꯒꯟ ꯁꯦꯂꯨꯠ ꯄꯤꯕꯒ ꯂꯣꯏꯅꯅ ꯂꯥꯔꯖ ꯄꯣꯁ ꯈꯣꯡꯈꯤ꯫ ꯅꯤꯡꯁꯤꯡ ꯈꯨꯕꯝ ꯑꯗꯨꯗ ꯂꯩꯕ ꯃꯩꯗꯤꯡꯉꯨ ꯅꯔꯁꯤꯡꯍ ꯑꯃꯁꯨꯡ ꯁꯅꯥ ꯍꯤꯔꯥꯆꯟꯗ꯭ꯔꯒꯤ ꯃꯤꯇꯝꯗꯁꯨ ꯂꯩꯁꯨ ꯀꯠꯇꯨꯅ ꯏꯀꯥꯏ ꯈꯨꯝꯅꯈꯤ꯫ ꯂꯣꯏꯅꯅ ꯂꯩꯈꯤꯗ꯭ꯔꯕꯁꯤꯡꯒꯤ ꯃꯐꯝꯗ ꯍꯩꯀꯠ ꯂꯩꯀꯠ ꯇꯝꯗꯨꯅ ꯙꯨꯞ ꯄꯥꯂꯥꯒꯤ ꯊꯧꯒꯜ ꯇꯧꯈꯤ꯫ ꯒꯕꯔꯅꯔꯅ ꯃꯈꯥ ꯇꯥꯅ ꯍꯥꯏ, ꯃꯍꯥꯔꯥꯖ ꯒꯝꯚꯤꯔ ꯁꯤꯡꯍ ꯑꯁꯤ ꯇꯨꯡꯂꯝꯆꯠꯀꯤ ꯃꯉꯝ ꯁꯥꯅ ꯎꯕ ꯉꯝꯕ ꯊꯧꯅꯥ ꯐꯕ ꯑꯃꯁꯨꯡ ꯃꯔꯤꯡꯖꯦꯜ ꯈꯥꯕ ꯂꯨꯆꯤꯡꯕꯅꯤ꯫ ꯃꯅꯤꯄꯨꯔꯒꯤ ꯄꯨꯋꯥꯔꯤꯗ ꯃꯥꯏ ꯄꯥꯛꯄꯒꯤ ꯊꯧꯗꯣꯛ ꯀꯌꯥ ꯑꯃ ꯂꯩꯈ꯭ꯔꯦ, ꯑꯗꯨꯕꯨ ꯀꯨꯝꯖꯥ 1819ꯗꯒꯤ 1826 ꯐꯥꯎꯕ ꯑꯋꯥꯅ ꯂꯧꯁꯤꯟꯈꯤꯕꯗꯒꯤ ꯃꯅꯤꯄꯨꯔꯒꯤ ꯄꯨꯋꯥꯔꯤ ꯑꯃꯝꯕꯒꯤ ꯂꯃꯥꯏ ꯑꯣꯏꯈꯤ꯫ ꯇꯥꯡꯀꯛ ꯑꯗꯨꯗ ꯏꯔꯩꯆꯥ ꯀꯌꯥ ꯂꯥꯟꯖꯦꯟꯅꯈꯤ꯫ ꯀꯜꯆꯔꯦꯜ ꯏꯟꯁꯇꯤꯇ꯭ꯌꯨꯁꯟ ꯑꯃꯗꯤ ꯅꯤꯡꯊꯧꯒꯤ ꯂꯩꯉꯥꯛ ꯃꯔꯥꯏ ꯆꯥꯏꯊꯈꯤ꯫ ꯇꯥꯡꯀꯛ ꯑꯁꯤꯕꯨ ꯉꯁꯤꯁꯨ ꯃꯅꯤꯄꯨꯔꯒꯤ ꯄꯨꯋꯥꯔꯤꯒꯤ ꯂꯃꯥꯏꯗ ꯆꯍꯤ 7 ꯈꯨꯟꯇꯥꯛꯄ ꯍꯥꯏꯅ ꯅꯤꯡꯁꯤꯡꯂꯤ꯫ ꯃꯍꯥꯔꯥꯖꯅ ꯃꯍꯥꯛꯀꯤ ꯃꯔꯩꯕꯥꯛ ꯅꯨꯡꯁꯤꯕꯒꯤ ꯊꯧꯅꯥ ꯂꯤꯡꯖꯦꯜꯅ ꯃꯥꯡ ꯊꯥꯔꯒ ꯃꯍꯥꯛꯀꯤ ꯂꯥꯟꯒꯤ ꯂꯤꯁꯤꯡ ꯃꯈꯥꯗ ꯑꯋꯥꯁꯤꯡꯕꯨ ꯇꯛꯊꯣꯛꯇꯨꯅ ꯃꯈꯣꯏꯒꯤ ꯃꯊꯛꯇ ꯂꯥꯟꯗꯥꯗꯨꯅ ꯑꯃꯨꯛ ꯍꯟꯅ ꯃꯅꯤꯄꯨꯔꯒꯤ ꯅꯤꯡꯇꯝꯕ ꯍꯟꯖꯤꯜꯍꯜꯂꯝꯃꯤ꯫ ꯃꯍꯥꯛ ꯂꯥꯜ ꯍꯩꯕ ꯂꯨꯆꯤꯡꯕꯅꯤ꯫ ꯃꯍꯥꯛꯅ ꯑꯄꯨꯟꯕꯒꯤ ꯋꯥꯈꯜ, ꯃꯔꯩꯕꯥꯛ ꯃꯅꯤꯄꯨꯔ ꯀꯟꯅꯅꯕ ꯊꯧꯔꯝꯈꯤꯕ ꯊꯧꯅꯥ ꯑꯃꯁꯨꯡ ꯋꯥꯈꯜꯂꯣꯟꯁꯤꯡ ꯑꯗꯨ ꯑꯩꯈꯣꯏꯅ ꯏꯟꯕ ꯃꯊꯧ ꯇꯥꯏ꯫ ꯃꯄꯥꯟ ꯂꯩꯕꯥꯛꯅ ꯂꯥꯟꯗꯥꯔꯛꯄꯗꯒꯤ ꯃꯅꯤꯄꯨꯔꯒꯤ ꯅꯤꯡꯇꯝꯕ ꯀꯟꯅꯅꯕ ꯍꯣꯠꯅꯕꯗ ꯃꯍꯥꯔꯥꯖ ꯑꯁꯤꯅ ꯂꯧꯈꯤꯕ ꯊꯧꯗꯥꯡ ꯌꯥꯝꯅ ꯆꯥꯎꯏ꯫ ꯃꯍꯥꯛꯅ ꯇ꯭ꯔꯤꯇꯤ ꯑꯣꯐ ꯌꯥꯟꯗꯥꯕꯨ ꯉꯥꯛꯅ ꯆꯠꯈꯤꯕ ꯑꯗꯨꯕꯨ ꯁꯤꯡꯊꯥꯅꯤꯡꯉꯥꯏꯅꯤ ꯍꯥꯏꯗꯨꯅ ꯃꯅꯤꯄꯨꯔꯕꯨ ꯆꯥꯎꯈꯠꯄ ꯂꯝꯗꯝ ꯑꯃ ꯑꯣꯏꯅꯕ ꯍꯣꯠꯅꯕꯗ ꯃꯩꯗꯤꯡꯉꯨ ꯑꯁꯤꯅ ꯂꯧꯈꯤꯕ ꯊꯧꯗꯥꯡ ꯑꯃꯁꯨꯡ ꯋꯥꯈꯜꯂꯣꯟꯁꯤꯡ ꯑꯗꯨ ꯑꯩꯈꯣꯏꯅ ꯅꯤꯡꯁꯤꯡꯕ ꯑꯃꯗꯤ ꯃꯍꯥꯛꯄꯨ ꯏꯀꯥꯏ ꯈꯨꯝꯅꯕ ꯃꯊꯧ ꯇꯥꯏ꯫ ꯃꯍꯥꯛꯄꯨ ꯏꯀꯥꯏ ꯈꯨꯝꯅꯕ ꯎꯠꯄ ꯑꯣꯏꯅ ꯃꯐꯝ ꯑꯁꯤ ꯃꯅꯤꯄꯨꯔ ꯂꯩꯉꯥꯛꯅ ꯍꯦꯔꯤꯇꯦꯖ ꯃꯣꯅꯨꯃꯦꯟ ꯑꯃ ꯑꯣꯏꯅ ꯉꯥꯛ ꯁꯦꯜꯂꯛꯂꯤꯕꯅꯤ꯫ ꯂꯣꯏꯅꯅ ꯂꯪꯊꯕꯥꯜ ꯀꯣꯅꯨꯡ ꯑꯁꯤꯁꯨ ꯃꯦꯖꯔ ꯇꯨꯔꯤꯁ ꯁ꯭ꯄꯣꯠ ꯑꯣꯏꯍꯟꯕꯗ ꯅꯠꯇꯅ ꯃꯍꯩ ꯃꯁꯤꯡ ꯇꯝꯐꯝ ꯑꯃ ꯑꯣꯏꯍꯟꯗꯨꯅ ꯅꯍꯥꯁꯤꯡꯕꯨ ꯃꯈꯣꯏꯒꯤ ꯆꯥꯅꯅꯕ ꯊꯕꯛ ꯄꯤꯅꯕ ꯍꯣꯠꯅꯔꯤ ꯍꯥꯏꯈꯤ꯫ ꯊꯧꯔꯝ ꯑꯁꯤꯗ MLA ꯈꯔ, security adviser, chief secretary, civil ꯑꯃꯁꯨꯡ ꯄꯨꯂꯤꯁꯀꯤ ꯁꯦꯅꯤꯌꯔ ꯑꯣꯐꯤꯁꯥꯔꯁꯤꯡ ꯑꯃꯁꯨꯡ ꯃꯤꯌꯥꯝꯅ ꯁꯔꯨꯛ ꯌꯥꯈꯤ꯫ ꯒꯕꯔꯅꯔ ꯗꯤꯜꯂꯤꯗ ꯆꯠꯈ꯭ꯔꯦ, ꯖꯅꯋꯥꯔꯤ 12ꯗ ꯍꯜꯂꯛꯀꯅꯤ꯫ ꯉꯁꯤ ꯃꯅꯤꯄꯨꯔ ꯂꯩꯉꯥꯛꯀꯤ ꯁ꯭ꯇꯦꯠ ꯑꯥꯔꯀꯤꯑꯣꯂꯣꯖꯤ ꯂꯣꯏꯁꯪꯅ ꯁꯤꯟꯗꯨꯅ ꯃꯍꯧꯁꯥꯒꯨꯝꯅ ꯄꯥꯡꯊꯣꯛꯄ ꯃꯩꯗꯤꯡꯉꯨ ꯒꯝꯚꯤꯔ ꯁꯤꯡꯍ ꯂꯩꯈꯤꯗꯕꯒꯤ ꯃꯄꯣꯛ ꯀꯨꯝꯑꯣꯟ ꯊꯧꯔꯝꯗ ꯁꯔꯨꯛ ꯌꯥꯗꯨꯅ ꯍꯩꯀꯠ ꯂꯩꯀꯠ ꯇꯝꯂꯝꯂꯒ ꯅꯨꯃꯤꯠ ꯌꯨꯡꯉ ꯃꯇꯨꯡꯗ ꯒꯕꯔꯅꯔ ꯑꯖꯌ ꯀꯨꯃꯥꯔ ꯚꯜꯂꯥ ꯗꯤꯜꯂꯤꯒꯤꯗꯃꯛ ꯏꯝꯐꯥꯜ ꯊꯥꯗꯣꯛꯈ꯭ꯔꯦ꯫ ꯄꯥꯎꯆꯦ ꯑꯁꯤꯅ ꯐꯪꯕ ꯄꯥꯎꯅ ꯍꯥꯏꯕꯗ ꯃꯍꯥꯛ ꯊꯥ ꯑꯁꯤꯒꯤ 12ꯗ ꯍꯜꯂꯛꯀꯅꯤ ꯍꯥꯏꯔꯤ꯫ ꯑꯗꯨꯝ ꯑꯣꯏꯅꯃꯛ ꯃꯍꯥꯛꯀꯤ ꯅꯨꯃꯤꯠ 4ꯅꯤꯒꯤ ꯗꯤꯜꯂꯤ ꯈꯣꯡꯆꯠ ꯑꯁꯤꯒꯤ ꯆꯞ ꯆꯥꯕ ꯃꯔꯝꯁꯤꯡ ꯑꯣꯐꯤꯁꯤꯌꯦꯜ ꯑꯣꯏꯅ ꯈꯪꯕ ꯉꯝꯈꯤꯗꯦ꯫ ꯑꯗꯨꯝ ꯑꯣꯏꯅꯃꯛ, ꯊꯥ ꯑꯁꯤꯒꯤ 13ꯗ ꯁꯨ ꯇꯧꯅꯔꯤꯕ UPF ꯑꯃꯁꯨꯡ KNO ꯀꯨꯀꯤ-ꯖꯣꯒꯤ CSOꯁꯤꯡ ꯑꯣꯏꯔꯤꯕ ITLF ꯑꯃꯁꯨꯡ ꯀꯣꯇꯨ ꯌꯥꯎꯅ ꯑꯇꯩ ꯂꯨꯞꯁꯤꯡ ꯑꯃꯁꯨꯡ ꯐꯨꯔꯨꯞ ꯑꯁꯤꯒꯤ MLA 10 ꯑꯄꯨꯟꯕ ꯃꯤꯐꯝ ꯑꯃ ꯄꯥꯡꯊꯣꯛꯅꯕ ꯊꯧꯔꯥꯡ ꯇꯧꯔꯛꯄꯒ ꯂꯣꯏꯅꯅ ꯃꯅꯤꯄꯨꯔꯗ ꯑꯅꯧꯕ ꯆꯍꯤ 2026ꯀꯤ ꯉꯁꯤ ꯅꯨꯃꯤꯠ 9ꯅꯤ ꯁꯨꯔꯛꯄ ꯐꯥꯎꯕꯗ ꯊꯣꯛꯂꯤꯕ ꯋꯥꯊꯣꯛꯁꯤꯡ ꯑꯁꯤꯒꯤ ꯃꯇꯥꯡꯗ ꯃꯔꯤ ꯂꯩꯅꯕ ꯃꯤꯅꯤꯁꯇ꯭ꯔꯤꯗ ꯃꯔꯤꯛ ꯆꯨꯝꯕ ꯔꯤꯄꯣꯔꯠꯁꯤꯡ ꯂꯥꯡꯈꯠꯂꯨꯅꯕ ꯆꯠꯄ ꯑꯣꯏꯒꯅꯤ ꯊꯥꯖꯅꯔꯤ꯫ ꯑꯃꯔꯣꯝꯗ, ꯀꯔꯤꯒꯨꯝꯕ ꯌꯨꯅꯤꯌꯟ ꯂꯩꯉꯥꯛꯀꯤ ꯃꯥꯏꯀꯩꯗꯒꯤ ꯁꯁꯄꯦꯟꯗꯦꯗ ꯑꯦꯅꯤꯃꯦꯁꯟꯗ ꯊꯝꯂꯛꯂꯤꯕ ꯃꯅꯤꯄꯨꯔ ꯑꯦꯁꯦꯝꯕ꯭ꯂꯤꯕꯨ ꯍꯤꯡꯒꯠꯍꯟꯅꯕꯒꯤ ꯊꯕꯛ ꯂꯧꯈꯠꯂꯛꯂꯕꯁꯨ, ꯒꯕꯔꯅꯔ ꯃꯁꯥꯗꯒꯤ ꯑꯏꯕ ꯔꯤꯄꯣꯔꯠ ꯑꯃ ꯇꯉꯥꯏ ꯐꯗꯅ ꯆꯪꯏ ꯍꯥꯏꯔꯤ꯫ ꯃꯔꯝ ꯑꯁꯤꯅ ꯃꯍꯥꯛꯀꯤ ꯉꯁꯤꯒꯤ ꯈꯣꯡꯆꯠ ꯑꯁꯤ ꯁ꯭ꯇꯦꯠ ꯑꯁꯤꯒꯤ ꯑꯅꯧꯕ ꯁꯛꯇꯝ ꯑꯃ ꯑꯣꯏꯍꯜꯂꯛꯄꯒ ꯃꯔꯤ ꯂꯩꯅꯕ ꯑꯃꯁꯨꯡ ꯌꯥꯝꯅ ꯃꯔꯨꯑꯣꯏꯕ ꯈꯣꯡꯆꯠ ꯑꯃ ꯁꯣꯏꯗꯅ ꯑꯣꯏꯒꯗ꯭ꯔꯥ ꯍꯥꯏꯅ ꯄꯣꯂꯤꯇꯤꯀꯦꯜ ꯁꯥꯔꯀꯜꯗ ꯉꯥꯡꯅꯔꯛꯂꯤ꯫ ꯆꯩꯅꯤꯡꯕ ꯆꯩꯖꯁꯅꯨ, ꯃꯆꯣꯏ ꯇꯥꯅ ꯀꯥꯏꯕꯒꯨꯝꯂꯕ ꯏꯔꯝꯗꯝ ꯀꯟꯅꯕ ꯂꯦꯞꯇꯅ ꯍꯣꯠꯅꯈꯤꯒꯅꯤ, ꯕꯤꯃꯣꯜ꯫ ꯁꯦꯀ꯭ꯌꯨꯔꯤꯇꯤ ꯄꯥꯔꯁꯣꯅꯦꯜ ꯑꯁꯨꯛ ꯌꯥꯝꯅ ꯂꯩꯔꯒ ꯀꯔꯤꯒꯤꯗꯃꯛ ꯃꯤꯌꯥꯝꯕꯨ ꯃꯌꯨꯝ ꯊꯥꯗꯣꯛꯇꯨꯅ ꯂꯥꯟꯖꯦꯟꯅꯍꯜꯂꯤꯕꯅꯣ? ꯃꯅꯤꯄꯨꯔ ꯃꯄꯥꯟ ꯊꯣꯡꯗ ꯀꯥꯏꯗꯦ ꯍꯥꯏꯔꯕꯁꯨ ꯃꯅꯨꯡꯗꯗꯤ ꯃꯆꯦꯠ ꯇꯥꯅ ꯀꯥꯏꯕꯒꯨꯝꯂꯕꯅꯤ꯫ ꯃꯈꯥ ꯇꯥꯕ ꯄꯥꯎ ꯄꯤꯖꯔꯤ꯫ ꯍꯥꯏꯅꯤꯡꯕ ꯍꯥꯏꯖꯁꯅꯨ, ꯆꯩꯅꯤꯡꯕ ꯀꯌꯥꯁꯨ ꯆꯩꯖꯁꯅꯨ, ꯑꯗꯨꯕꯨ ꯑꯩꯍꯥꯛꯅ ꯄꯥꯔꯂꯤꯌꯥꯃꯦꯟꯠꯀꯤ ꯃꯤꯐꯝ ꯑꯣꯏꯕꯒꯤ, ꯃꯦꯝꯕꯔ ꯑꯣꯏꯕꯒꯤ ꯃꯇꯝ ꯆꯍꯤ 3.5 ꯋꯥꯠꯂꯤ ꯍꯥꯏꯔꯗꯨꯅ IDPꯁꯤꯡꯅ ꯃꯥꯌꯣꯛꯅꯔꯤꯕ ꯑꯋꯥꯕ ꯀꯣꯛꯍꯟꯅꯕ ꯑꯃꯁꯨꯡ ꯃꯆꯣꯏ ꯇꯥꯅ ꯀꯥꯏꯕꯒꯨꯝꯂꯕ ꯏꯔꯝꯗꯝ ꯃꯅꯤꯄꯨꯔ ꯀꯟꯅꯕ ꯍꯣꯠꯅꯕꯗ ꯌꯥꯕꯁꯤꯡ ꯂꯦꯞꯇꯅ ꯍꯣꯠꯅꯈꯤꯒꯅꯤ ꯍꯥꯏꯅ MP doctor Angomcha Bimol ꯑꯀꯣꯏꯖꯝꯅ ꯉꯁꯤ ꯐꯣꯡꯗꯣꯛꯈ꯭ꯔꯦ꯫ ꯉꯁꯤ ꯈꯦꯡꯃꯟ ꯗꯤꯕꯂꯞꯃꯦꯟ ꯀꯃꯤꯇꯤꯅ ꯁꯤꯟꯗꯨꯅ ꯈꯦꯡꯃꯟ ꯖꯤꯂꯥ ꯀꯩꯊꯦꯜꯗ ꯄꯥꯡꯊꯣꯛꯄ ꯃꯍꯥꯛꯄꯨ ꯇꯔꯥꯝꯅ ꯑꯣꯛꯄꯒꯤ ꯊꯧꯔꯝꯗ ꯋꯥꯐꯝ ꯑꯁꯤ MPꯅ ꯃꯤꯌꯥꯝꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯃꯦ 3, 2023ꯗꯒꯤ ꯍꯧꯔꯛꯈꯤꯕ ꯀꯥꯡꯂꯨꯞꯀꯤ ꯏꯔꯥꯡ ꯑꯁꯤꯒꯤ ꯃꯇꯥꯡꯗ ꯄꯦꯟꯗ꯭ꯔꯗꯨꯅ ꯃꯅꯤꯄꯨꯔꯗ ꯍꯧꯖꯤꯛ ꯏꯟꯗꯤꯌꯥꯟ ꯑꯥꯔꯃꯤꯒꯤ ꯗꯤꯕꯤꯖꯟ ꯑꯅꯤ, ꯍꯥꯏꯕꯗꯤ ꯈꯨꯠꯂꯥꯏ ꯄꯥꯏꯕ ꯂꯥꯟꯃꯤ 30,000 ꯂꯩꯔꯤꯕꯅꯤ꯫ ꯃꯁꯤꯒꯤ ꯃꯊꯛꯇ BSFꯅꯆꯤꯡꯕꯒꯤ ꯀꯝꯄꯅꯤ ꯀꯌꯥ ꯑꯃꯁꯨ ꯁ꯭ꯇꯦꯠ ꯐꯣꯔꯁꯇꯁꯨ ꯄꯥꯔꯁꯣꯅꯦꯜ 40,000 ꯔꯣꯝ ꯂꯩꯔꯤꯕꯅꯤ꯫ ꯃꯈꯣꯏ ꯃꯌꯥꯝ ꯂꯩꯅ ꯂꯩꯅ ꯃꯇꯧ ꯀꯔꯝꯅ ꯃꯤꯌꯥꯝꯅ ꯃꯌꯨꯝ ꯃꯀꯩ ꯊꯥꯗꯣꯛꯇꯨꯅ ꯂꯥꯟꯖꯦꯟꯅꯔꯒ ꯔꯤꯂꯤꯐ ꯀꯦꯝꯞꯇ ꯂꯩꯔꯤꯕꯅꯣ ꯍꯪꯈꯤ꯫ ꯃꯅꯤꯄꯨꯔꯒꯤ ꯐꯤꯕꯝ ꯑꯁꯤ ꯌꯥꯝꯅ ꯂꯨꯔꯦ, ꯇꯔꯥꯏꯅ ꯂꯧꯕ ꯆꯨꯝꯂꯣꯏ꯫ ꯃꯆꯦꯠ ꯇꯥꯅ ꯀꯥꯏꯔꯕ ꯒ꯭ꯂꯥꯁ ꯑꯃꯕꯨ ꯃꯍꯥꯛꯀꯤ ꯐ꯭ꯔꯦꯝ ꯑꯗꯨꯅ ꯌꯥꯟꯗꯨꯅ ꯊꯝꯕꯒꯨꯝ ꯇꯧꯔꯦ꯫ ꯃꯄꯥꯟ ꯊꯣꯡꯗ ꯀꯥꯏꯗꯦ ꯍꯥꯏꯔꯕꯁꯨ ꯃꯅꯨꯡꯗꯗꯤ ꯃꯅꯤꯄꯨꯔ ꯃꯆꯦꯠ ꯇꯥꯅ ꯀꯥꯏꯔꯕꯒꯨꯝꯕꯅꯤ꯫ ꯃꯤꯌꯥꯝꯅ ꯆꯦꯛꯁꯤꯟꯅ ꯑꯃꯁꯨꯡ ꯍꯩꯁꯤꯡꯅ ꯂꯩꯕꯒ ꯂꯣꯏꯅꯅ ꯍꯣꯠꯅꯕ ꯇꯉꯥꯏ ꯐꯗ꯭ꯔꯦ꯫ ꯄꯥꯔꯇꯤ ꯈꯔ ꯅꯠꯇ꯭ꯔꯒ ꯃꯤꯑꯣꯏ ꯈꯔꯅ ꯀꯣꯔ ꯏꯁꯨ ꯍꯥꯏꯗꯨꯅ ꯇꯧꯒꯗꯕ ꯀꯌꯥ, ꯍꯪꯒꯗꯕ ꯀꯌꯥ ꯅꯥꯊꯩꯗꯨꯅ ꯂꯩꯔꯦ꯫ ꯀꯣꯔ ꯏꯁꯨꯁꯤꯡ ꯑꯁꯤ ꯃꯤꯌꯥꯝꯅ ꯇꯧꯒꯗꯕ꯭ꯔꯥ ꯅꯠꯇ꯭ꯔꯒ ꯂꯩꯉꯥꯛꯅ ꯇꯧꯒꯗꯕ꯭ꯔꯥ ꯍꯥꯏꯕꯗꯨꯁꯨ ꯃꯤꯌꯥꯝꯗ ꯃꯃꯨꯠ ꯇꯥꯅ ꯈꯪꯍꯟꯗ꯭ꯔꯦ꯫ ꯈꯨꯗꯣꯡꯆꯥꯕ ꯈꯔꯒꯤꯗꯃꯛ ꯅꯝꯁꯤꯟꯗꯨꯅ ꯊꯝꯂꯦ꯫ ꯃꯌꯨꯝ ꯃꯀꯩ ꯃꯩ ꯊꯥꯗꯣꯛꯄꯤꯈꯤꯕꯒꯤ ꯂꯥꯟꯖꯦꯟꯅꯔꯤꯕ ꯃꯤꯌꯥꯝ, ꯏꯔꯥꯡꯁꯤꯅ ꯃꯔꯝ ꯑꯣꯏꯗꯨꯅ ꯂꯩꯈꯤꯗ꯭ꯔꯕ ꯀꯌꯥꯒꯤ ꯏꯃꯨꯡꯒꯤ ꯑꯋꯥꯕ ꯑꯁꯤꯗꯤ ꯀꯣꯔ ꯏꯁꯨ ꯅꯠꯇ꯭ꯔꯕꯔꯥ? ꯀꯣꯔ ꯏꯁꯨꯅꯤ ꯍꯥꯏꯔꯤꯕꯁꯤꯡ ꯑꯁꯤ ꯃꯤꯌꯥꯝꯅ ꯇꯧꯒꯗꯕ꯭ꯔꯥ ꯅꯠꯇ꯭ꯔꯒ ꯂꯩꯉꯥꯛꯅ ꯇꯧꯒꯗꯕ꯭ꯔꯥ? ꯀꯣꯔ ꯏꯁꯨꯅꯤ ꯍꯥꯏꯗꯨꯅ ꯃꯤꯌꯥꯝꯕꯨ ꯆꯃꯝꯅꯍꯜꯂꯤꯕꯁꯤ ꯑꯩꯈꯣꯏ ꯄꯨꯝꯕꯅ ꯋꯥꯈꯜ ꯇꯥꯃꯤꯟꯅꯁꯤ꯫ ꯃꯥꯅ ꯃꯈꯥ ꯇꯥꯅ ꯍꯥꯏꯈꯤꯕꯗ, ꯏꯟꯗꯤꯌꯥꯒꯤ ꯀꯔꯝꯕ ꯂꯣꯒꯤ ꯃꯈꯥꯗ ꯀꯔꯝꯕ ꯑꯊꯣꯔꯤꯇꯤꯅ ꯃꯅꯤꯄꯨꯔ ꯃꯅꯨꯡꯗ ꯕꯐꯔ ꯖꯣꯟ ꯊꯝꯂꯤꯕꯅꯣ? ꯍꯧꯖꯤꯛꯇꯤ RTI ꯊꯥꯈ꯭ꯔꯦ, ꯄꯥꯎꯈꯨꯝ ꯂꯥꯛꯈꯤꯁꯅꯨ꯫ PIL ꯑꯃꯁꯨ ꯃꯈꯥ ꯇꯥꯅ ꯊꯥꯈꯤꯒꯅꯤ꯫ MP ꯑꯃ ꯑꯣꯏꯅ ꯍꯣꯠꯅꯔꯤꯕ ꯀꯌꯥ ꯑꯁꯤ ꯀꯨꯀꯤ ꯑꯣꯔꯒꯅꯥꯏꯖꯦꯁꯟ ꯈꯔꯅ ꯕꯐꯔ ꯖꯣꯟꯒꯤ ꯃꯇꯥꯡꯗ ꯋꯥ ꯉꯥꯡꯒꯅꯨ ꯍꯥꯏꯅ ꯂꯅꯥꯏ ꯑꯣꯏꯅ ꯊ꯭ꯔꯦꯠ ꯇꯧꯔꯛꯂꯤꯕꯅꯤ꯫ ꯇꯥꯟꯖꯥꯁꯤꯗ ꯇꯝꯄꯥꯛꯀꯤ ꯃꯤꯑꯣꯏ ꯈꯔꯅ ꯀꯔꯦꯝ ꯀꯊꯥꯏꯅꯗꯨꯅ ꯉꯥꯡꯂꯤꯕꯁꯤ ꯉꯥꯡꯖꯁꯅꯨ꯫ MPꯒꯤ ꯇꯥꯔꯝ ꯆꯍꯤ 3.5 ꯂꯩꯔꯤ꯫ IDPꯁꯤꯡꯒꯤ ꯑꯃꯗꯤ ꯃꯆꯦꯠ ꯇꯥꯅ ꯀꯥꯏꯈꯒꯗ꯭ꯔꯥ ꯆꯤꯡꯅꯔꯤꯕ ꯂꯝꯗꯝꯁꯤ ꯀꯟꯅꯅꯕꯒꯤꯗꯃꯛ ꯆꯪꯁꯤꯜꯂꯛꯂꯤꯕ ꯃꯥꯏꯀꯩꯁꯤꯗ ꯂꯦꯞꯄ ꯂꯩꯇꯅ ꯆꯪꯁꯤꯟꯈꯤꯒꯅꯤ꯫ ꯀꯨꯝꯖꯥ 2023ꯒꯤ ꯃꯦ 3ꯒꯤ ꯀꯨꯀꯤ-ꯖꯣ ꯃꯤꯂꯤꯇꯦꯟꯠꯁꯤꯡꯅ ꯑꯇꯝꯅꯅ ꯆꯤꯡꯈꯣꯡ ꯆꯤꯌꯥꯗ ꯈꯨꯟꯗꯥꯔꯤꯕ ꯃꯩꯇꯩꯁꯤꯡꯒꯤ ꯃꯊꯛꯇ ꯆꯠꯊꯔꯛꯂꯤꯕ ꯂꯥꯟꯗꯥ ꯑꯁꯤ ꯆꯍꯤ 2.5 ꯍꯦꯟꯖꯤꯜꯂꯛꯂꯕꯅꯤ꯫ ꯍꯧꯖꯤꯛ ꯐꯥꯎꯕ ꯁꯦꯟꯇꯔ ꯑꯃꯗꯤ ꯁ꯭ꯇꯦꯠ ꯂꯩꯉꯥꯛꯅ ꯋꯥꯔꯣꯏꯁꯤꯟ ꯑꯃ ꯄꯨꯔꯛꯄ ꯉꯝꯗꯅ ꯂꯩꯔꯤ꯫ ꯃꯁꯤ ꯂꯝꯗꯝꯁꯤꯒꯤ ꯃꯤꯌꯥꯝꯕꯨ ꯃꯈꯣꯏꯅ ꯊꯧꯁꯥꯗꯕꯅꯤ ꯍꯥꯏꯈꯤ꯫ ꯉꯁꯤ MP ꯕꯤꯃꯣꯜꯕꯨ ꯑꯣꯛꯄꯒꯤ ꯊꯧꯔꯝꯗꯨꯗ ꯔꯤꯇꯥꯌꯔ ꯍꯦꯗ ꯄꯟꯗꯤꯠ Y ꯒꯧꯔ ꯂꯩꯁꯥꯡꯊꯦꯝ, ꯑꯉꯥꯍꯜ ꯈꯦꯛꯃꯟ ꯂꯥꯏ ꯍꯔꯥꯎꯕ ꯀꯃꯤꯇꯤꯒꯤ ꯂꯥꯏ ꯁꯤꯟꯂꯨꯡꯕ TH ꯃꯥꯏꯃꯨ ꯑꯃꯗꯤ ꯈꯦꯛꯃꯟ ꯈꯨꯜꯒꯤ ꯏꯟꯇꯦꯂꯦꯛꯆꯨꯋꯦꯜ ꯀꯌꯥꯅ ꯁꯔꯨꯛ ꯌꯥꯈꯤ꯫ ꯍꯧꯖꯤꯛ ꯃꯈꯥ ꯇꯥꯕ ꯄꯥꯎ ꯄꯤꯖꯔꯤ꯫ ꯂꯣ ꯑꯦꯟ ꯑꯣꯔꯗꯔꯒꯤ ꯐꯤꯕꯝ ꯐꯖꯔꯦ, ꯍꯤꯒꯣꯛ ꯊꯣꯛꯑꯦ, ꯑꯣꯏꯜ ꯄꯝꯁꯤꯡ ꯉꯁꯤꯗꯒꯤ ꯃꯇꯝ ꯀꯛꯇꯅ ꯊꯣꯡ ꯂꯣꯜꯂꯒꯅꯤ꯫ ꯃꯃꯥꯡ ꯊꯥꯒꯤ 16ꯇ ꯇꯣꯔꯕꯨꯡ ꯁꯥꯕ ꯂꯩꯀꯥꯏ ꯑꯃꯁꯨꯡ ꯐꯒꯥꯎꯆꯥ ꯏꯈꯥꯏꯗ ꯃꯊꯣꯡ ꯈꯪꯗꯕ ꯀꯨꯀꯤ ꯇꯦꯔꯣꯔꯤꯁꯠꯁꯤꯡꯅ ꯅꯣꯡꯃꯩ ꯃꯔꯨ 200 ꯔꯣꯝ ꯀꯥꯞꯁꯤꯜꯂꯛꯄꯒ ꯂꯣꯏꯅꯅ ꯕꯣꯝ ꯇꯔꯦꯠ ꯀꯥꯞꯁꯤꯟꯗꯨꯅ ꯑꯀꯟꯕ ꯑꯦꯇꯦꯛ ꯆꯠꯊꯔꯛꯈꯤꯕ ꯑꯃꯁꯨꯡ ꯅꯨꯃꯤꯠ 20ꯅꯤꯒꯤ ꯃꯅꯨꯡꯗ ꯊꯥ ꯑꯁꯤꯒꯤ 5ꯗꯅ ꯁꯥꯏꯇꯣꯟ ꯉꯥꯅꯨꯀꯣꯟꯗ ꯊꯪꯅ ꯊꯪꯅꯕ ꯕꯣꯝꯁꯤꯡ ꯄꯣꯛꯈꯥꯏꯍꯟꯗꯨꯅ ꯌꯨꯝ ꯑꯃ ꯊꯨꯒꯥꯏꯔꯝꯕ ꯑꯃꯁꯨꯡ ꯃꯤꯆꯝ ꯑꯅꯤ ꯁꯣꯛꯍꯟꯈꯤꯕꯗꯒꯤ ꯃꯅꯤꯄꯨꯔꯒꯤ ꯂꯣ ꯑꯦꯟ ꯑꯣꯔꯗꯔꯒꯤ ꯐꯤꯕꯝ ꯑꯄꯠꯄꯗꯒꯤ ꯑꯄꯨꯝꯕ ꯑꯣꯏꯔꯛꯂꯤꯉꯩꯒꯤ ꯆꯩꯔꯛꯇ ꯉꯔꯥꯡ ꯅꯨꯃꯤꯗꯥꯡ ꯃꯣꯏꯔꯥꯡ PSꯅ ꯀꯣꯟꯕ ꯀꯨꯝꯕꯤ ꯂꯝꯕꯤꯒꯤ ꯃꯣꯏꯔꯥꯡ ꯊꯅꯥ ꯂꯩꯀꯥꯏꯗ ꯂꯩꯕ MS English ꯏꯂꯤꯗꯥꯁ ꯐꯨꯑꯦꯜ ꯁ꯭ꯇꯦꯁꯟꯗ ꯍꯦꯟ ꯒ꯭ꯔꯦꯅꯦꯗ ꯑꯃ ꯄꯣꯛꯈꯥꯏꯍꯜꯂꯝꯕ ꯊꯧꯗꯣꯛꯇꯒꯤ ꯂꯣ ꯑꯦꯟ ꯑꯣꯔꯗꯔꯒꯤ ꯐꯤꯕꯝ ꯍꯤꯒꯣꯛ ꯊꯣꯛꯂꯦ ꯍꯥꯏꯕ ꯌꯥꯔꯦ꯫ ꯗꯤꯁꯦꯝꯕꯔ 16 ꯑꯃꯁꯨꯡ ꯊꯥ ꯑꯁꯤꯒꯤ 5ꯒꯤ ꯊꯧꯗꯣꯛ ꯑꯅꯤꯗ ꯆꯦꯟꯅꯕ ꯃꯤꯑꯣꯏꯁꯤꯡ ꯐꯥꯕ ꯉꯝꯗ꯭ꯔꯤꯉꯩ ꯆꯩꯔꯛꯇ ꯉꯔꯥꯡꯒꯤ ꯊꯧꯗꯣꯛ ꯑꯁꯤꯅ ꯃꯔꯝ ꯑꯣꯏꯗꯨꯅ ꯁ꯭ꯇꯦꯠ ꯑꯁꯤꯒꯤ ꯇꯝꯄꯥꯛ ꯂꯝ ꯑꯃꯁꯨꯡ ꯃꯁꯤꯒꯤ ꯑꯀꯣꯏꯕꯗ ꯂꯩꯔꯤꯕ ꯑꯣꯏꯜ ꯄꯝꯞꯁꯤꯡ ꯊꯣꯡ ꯍꯥꯡꯕ ꯉꯝꯂꯣꯏꯗꯕꯒꯤ ꯐꯤꯕꯝꯗ ꯂꯩꯔꯦ ꯍꯥꯏꯔꯗꯨꯅ ꯃꯅꯤꯄꯨꯔ ꯄꯦꯇ꯭ꯔꯣꯂꯤꯌꯝ ꯗꯤꯂꯔꯁ ꯐ꯭ꯔꯦꯇꯔꯅꯤꯇꯤꯒꯤ ꯃꯥꯏꯀꯩꯗꯒꯤ ꯉꯁꯤ ꯒꯕꯔꯅꯔ A.K. ꯚꯜꯂꯥꯗ ꯑꯏꯕ ꯆꯦꯔꯣꯜ ꯑꯃ ꯄꯤꯁꯤꯟꯗꯨꯅ ꯗꯤꯃꯥꯟ ꯑꯍꯨꯝ ꯊꯕꯛꯇ ꯑꯣꯟꯊꯣꯛꯅꯕ ꯇꯛꯁꯤꯟꯈ꯭ꯔꯦ꯫ ꯗꯤꯃꯥꯟꯁꯤꯡ ꯑꯁꯤ ꯂꯩꯉꯥꯛꯀꯤ ꯃꯥꯏꯀꯩꯗꯒꯤ ꯊꯕꯛꯇ ꯑꯣꯟꯊꯣꯛꯇ꯭ꯔꯤꯕ ꯐꯥꯎꯕ ꯍꯌꯦꯡꯗꯒꯤ ꯍꯧꯔꯗꯨꯅ ꯇꯝꯄꯥꯛ ꯂꯝ ꯑꯃꯁꯨꯡ ꯃꯁꯤꯒꯤ ꯑꯀꯣꯏꯕꯗ ꯂꯩꯕ ꯑꯣꯏꯜ ꯄꯝꯞꯁꯤꯡ ꯃꯇꯝ ꯀꯛꯇꯅ ꯊꯣꯡ ꯍꯥꯡꯂꯔꯣꯏ ꯍꯥꯏꯔꯛꯂꯤ꯫ ꯕꯣꯁꯦꯝꯅ ꯇꯦꯛꯁ ꯕꯨꯛ ꯅꯝꯅꯕ ꯁꯕ ꯁ꯭ꯇꯦꯟꯗꯔꯗ ꯑꯣꯏꯕ ꯆꯦ ꯂꯩꯔꯦ ꯍꯥꯏꯕꯒꯤ ꯃꯥꯌꯣꯛꯇ ꯃꯍꯩꯔꯣꯏ ꯂꯨꯞ ꯇꯔꯨꯛꯅ ꯒꯕꯔꯅꯔꯗ ꯋꯥꯀꯠꯈ꯭ꯔꯦ꯫ Board of Secondary Education Manipur, ꯕꯣꯁꯦꯝꯅ ꯃꯍꯩꯔꯣꯏꯁꯤꯡꯒꯤ ꯇꯦꯛꯁ ꯕꯨꯛ ꯅꯝꯅꯕ ꯁꯕ ꯁ꯭ꯇꯦꯟꯗꯔꯗ ꯑꯣꯏꯕ ꯆꯦꯁꯤꯡ ꯁꯄ꯭ꯂꯥꯏ ꯇꯧꯔꯛꯄꯗ ꯂꯩꯁꯤꯜꯂꯦ ꯍꯥꯏꯕꯒꯤ ꯃꯇꯥꯡꯗ ꯑꯦꯝꯁꯨ, MSF, ꯗꯦꯁꯥꯝ, KSA, ꯁꯨꯛ ꯑꯃꯁꯨꯡ ꯑꯦꯝꯁꯀꯤ ꯄ꯭ꯔꯁꯤꯗꯦꯟꯠꯁꯤꯡꯅ ꯈꯨꯌꯦꯛ ꯄꯤꯗꯨꯅ ꯒꯕꯔꯅꯔ ꯑꯃꯁꯨꯡ ꯆꯤꯐ ꯁꯦꯀ꯭ꯔꯦꯇꯔꯤꯗ ꯋꯥꯀꯠ ꯆꯦꯔꯣꯜ ꯑꯃꯃꯝ ꯄꯤꯁꯤꯟꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯃꯄꯨꯡ ꯐꯥꯅ ꯏꯟꯚꯦꯁꯇꯤꯒꯦꯁꯟ ꯆꯠꯊꯅꯕꯒꯤꯗꯃꯛ ꯍꯥꯏ ꯂꯦꯚꯦꯜ ꯑꯃꯁꯨꯡ ꯏꯟꯗꯤꯄꯦꯟꯗꯦꯟꯠ ꯏꯟꯀ꯭ꯋꯥꯔꯤ ꯑꯃ ꯁꯦꯝꯕꯤꯌꯨ, ꯁꯕ ꯁ꯭ꯇꯦꯟꯗꯔꯗ ꯑꯣꯏꯕ ꯆꯦ ꯂꯩꯁꯤꯟꯅꯕ ꯍꯛꯊꯦꯡꯅꯅ ꯅꯠꯇ꯭ꯔꯒ ꯅꯥꯀꯣꯏꯅꯅ ꯆꯦꯟꯅꯕ ꯕꯣꯁꯦꯝꯒꯤ ꯑꯣꯐꯤꯁꯤꯌꯦꯜ ꯄꯨꯝꯅꯃꯛꯀꯤ ꯃꯊꯛꯇ ꯑꯀꯟꯕ ꯗꯤꯁꯤꯄ꯭ꯂꯤꯅꯔꯤ ꯑꯃꯁꯨꯡ ꯂꯤꯒꯦꯜ ꯑꯦꯛꯁꯟ ꯂꯧꯈꯠꯄꯤꯌꯨ, ꯂꯣꯏꯅꯅ ꯁꯕ ꯁ꯭ꯇꯦꯟꯗꯔꯗ ꯑꯣꯏꯕ ꯆꯦ ꯁꯄ꯭ꯂꯥꯏ ꯇꯧꯕꯗ ꯆꯦꯟꯅꯕ ꯃꯔꯤ ꯂꯩꯅꯕ ꯄ꯭ꯔꯤꯟꯇꯤꯡ ꯐꯥꯔꯝꯁꯤꯡ ꯈꯨꯗꯛꯇ ꯕ꯭ꯂꯦꯛꯂꯤꯁ ꯇꯧꯕꯤꯌꯨ ꯍꯥꯏꯅ ꯍꯥꯏꯖꯈ꯭ꯔꯦ ꯍꯥꯏꯔꯤ꯫ ꯂꯣꯛ ꯚꯕꯟꯗ DMUꯒꯤ ꯑꯅꯤꯁꯨꯕ ꯁꯤꯅꯦꯠ ꯃꯤꯇꯤꯡ ꯄꯥꯡꯊꯣꯛꯈ꯭ꯔꯦ꯫ ꯃꯅꯤꯄꯨꯔ ꯂꯩꯉꯥꯛꯅ ꯆꯂꯥꯏꯕ ꯙꯅꯃꯟꯖꯨꯔꯤ ꯌꯨꯅꯤꯚꯔꯁꯤꯇꯤ, DMUꯒꯤ ꯑꯅꯤꯔꯛꯁꯨꯕ ꯁꯦꯅꯦꯠ ꯃꯤꯇꯤꯡ ꯑꯁꯤ ꯂꯣꯛ ꯚꯕꯟꯒꯤ ꯗꯔꯕꯥꯔ ꯍꯣꯜꯗ ꯃꯍꯩꯀꯣꯜ ꯑꯁꯤꯒꯤ ꯆꯥꯟꯁꯦꯂꯔꯁꯨ ꯑꯣꯏꯔꯤꯕ ꯒꯚꯔꯅꯔ A.K. ꯕꯂꯥꯅ ꯁꯔꯨꯛ ꯌꯥꯗꯨꯅ ꯄꯥꯡꯊꯣꯛꯈ꯭ꯔꯦ ꯍꯥꯏꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯋꯥꯏꯊꯧꯒꯤ ꯂꯩꯀꯥꯏ ꯃꯉꯥꯗ ꯏꯁꯤꯡ ꯐꯪꯍꯟꯒꯅꯤ ꯍꯥꯏꯕꯒꯤ ꯊꯥꯖꯕ ꯄꯤꯗ꯭ꯔꯕꯗꯤ ꯑꯀꯟꯕ ꯈꯣꯡꯖꯪ ꯆꯪꯁꯤꯜꯂꯒꯅꯤ꯫ WEYA꯫ Thoubal ꯗꯤꯁꯇ꯭ꯔꯤꯛꯀꯤ ꯋꯥꯏꯊꯧꯒꯤ ꯂꯩꯀꯥꯏ ꯃꯉꯥꯗ ꯋꯥꯇꯔ ꯁꯄ꯭ꯂꯥꯏ ꯏꯁꯤꯡ ꯐꯪꯍꯜꯂꯒꯅꯤ ꯍꯥꯏꯕꯒꯤ ꯆꯞ ꯆꯥꯕ ꯊꯥꯖꯕ ꯃꯔꯤ ꯂꯩꯅꯕꯁꯤꯡꯅ ꯊꯥ ꯑꯁꯤꯒꯤ 15 ꯐꯥꯎꯕꯒꯤ ꯃꯅꯨꯡꯗ ꯄꯤꯗ꯭ꯔꯕꯗꯤ ꯃꯊꯪ ꯅꯨꯃꯤꯠ ꯖꯅꯋꯥꯔꯤ 16ꯇꯒꯤ ꯑꯀꯟꯕ ꯈꯣꯡꯖꯪ ꯆꯪꯁꯤꯜꯂꯒꯅꯤ ꯍꯥꯏꯅ ꯋꯥꯏꯊꯧ ꯑꯦꯖꯨꯀꯦꯇꯦꯗ ꯌꯨꯊ ꯑꯦꯁꯣꯁꯤꯌꯦꯁꯟ, WEYA ꯋꯥꯏꯊꯧꯒꯤ ꯁꯦꯀ꯭ꯔꯦꯇꯔꯤ ꯅꯥꯎꯔꯦꯝ ꯑꯕꯣꯊꯣꯏꯅ ꯐꯣꯡꯗꯣꯛꯈ꯭ꯔꯦ꯫ ꯋꯥꯐꯝ ꯑꯁꯤ ꯉꯁꯤ ꯑꯦꯁꯣꯁꯤꯌꯦꯁꯟ ꯑꯁꯤꯒ ꯂꯣꯏꯅꯅ ꯋꯥꯏꯊꯧ ꯑꯄꯨꯟꯕ ꯃꯩꯔꯥ ꯄꯥꯏꯕꯤꯁꯤꯡꯅ ꯁꯤꯟꯗꯨꯅ ꯋꯥꯏꯊꯧꯗ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯂꯗꯨꯅ ꯃꯍꯥꯛꯅ ꯃꯈꯥ ꯇꯥꯅ ꯍꯥꯏꯈꯤꯕꯗ, ꯃꯅꯤꯄꯨꯔ ꯂꯩꯉꯥꯛꯀꯤ ꯄꯕ꯭ꯂꯤꯛ ꯍꯦꯜꯊ ꯏꯟꯖꯤꯅꯤꯌꯥꯔꯤꯡ ꯗꯤꯄꯥꯔꯠꯃꯦꯟꯠꯀꯤ ꯃꯈꯥꯗ ꯋꯥꯏꯊꯧ ꯄꯥꯠꯇ ꯂꯩꯔꯤꯕ ꯑꯞꯒ꯭ꯔꯦꯗꯦꯁꯟ ꯋꯥꯇꯔ ꯁꯄ꯭ꯂꯥꯏ ꯁ꯭ꯀꯤꯝ ꯑꯁꯤ ꯁꯦꯝ ꯁꯥꯕ ꯍꯦꯛ ꯂꯣꯏꯁꯤꯟꯈꯤꯕ ꯃꯇꯨꯡ ꯃꯊꯧ ꯇꯧꯕ ꯍꯧꯗꯨꯅ ꯑꯇꯣꯞ ꯑꯇꯣꯞꯄ ꯈꯨꯜ ꯑꯃꯗꯤ ꯂꯩꯀꯥꯏ ꯀꯌꯥꯗ ꯏꯁꯤꯡ ꯄꯤꯔꯕꯁꯨ ꯋꯥꯏꯊꯧꯒꯤ ꯂꯩꯀꯥꯏ ꯃꯉꯥꯒꯤ ꯃꯤꯌꯥꯝꯗꯗꯤ ꯉꯁꯤ ꯐꯥꯎꯕ ꯏꯁꯤꯡ ꯃꯔꯤꯛ ꯑꯃꯠꯇ ꯐꯪꯍꯟꯗꯕ ꯍꯥꯏꯕꯁꯤ ꯌꯥꯝꯅ ꯊꯃꯣꯏ ꯁꯣꯛꯅꯤꯡꯉꯥꯏ ꯑꯣꯏ ꯍꯥꯏꯈꯤ꯫ ꯕ꯭ꯌꯨꯔꯣꯀ꯭ꯔꯦꯠꯁꯤꯡꯅ ꯂꯩꯕꯥꯛ ꯆꯂꯥꯏꯕꯒꯤ ꯃꯍꯨꯠꯇ ꯑꯩꯈꯣꯏꯒꯤ ꯂꯩꯉꯥꯛ ꯂꯩꯖꯕꯅ ꯐꯩ, MP Bimol Akoijam. State ꯑꯁꯤ ꯃꯄꯨꯡ ꯐꯥꯕ ꯃꯔꯥ ꯆꯦꯠꯄ ꯂꯩꯕꯥꯛ ꯑꯃ ꯑꯣꯏꯍꯟꯅꯕ ꯍꯣꯠꯅꯕꯗ ꯍꯥꯟꯅ ꯄ꯭ꯔꯥꯏꯌꯣꯔꯤꯇꯤ ꯄꯤꯕ ꯆꯪꯏ꯫ RTI ꯊꯥꯔꯤꯕꯁꯤ ꯊꯥꯒꯦ ꯍꯥꯏꯅ ꯊꯥꯔꯤꯕꯅꯤ, ꯀꯦꯁ ꯂꯩꯔꯤꯁꯨ ꯍꯥꯏ꯫ ꯃꯁꯤꯒꯤ ꯃꯇꯨꯡꯗ PIL ꯑꯃꯁꯨ ꯐꯥꯏꯜ ꯇꯧꯒꯅꯤ꯫ ꯑꯩꯈꯣꯏꯒꯤ ꯏꯔꯝꯗꯝ ꯑꯁꯤꯕꯨ ꯁ꯭ꯇꯦꯠ ꯑꯃ ꯑꯣꯏꯅ ꯎꯗ꯭ꯔꯤꯕꯁꯤ ꯍꯥꯟꯅ ꯎꯍꯟꯅꯕ ꯍꯣꯠꯅꯐꯝ ꯊꯣꯛꯏ꯫ ꯃꯤꯌꯥꯝꯅ ꯊꯥꯖꯕ ꯃꯤꯈꯜ ꯄꯥꯡꯊꯣꯛꯂꯒ ꯂꯩꯉꯥꯛ ꯑꯃ ꯂꯩꯕꯅ ꯕ꯭ꯌꯨꯔꯣꯀ꯭ꯔꯦꯠꯁꯤꯡꯅ ꯁꯦꯟꯇꯔꯒꯤ ꯃꯤꯠꯌꯦꯡ ꯃꯈꯥꯗ ꯆꯂꯥꯏꯕ ꯂꯩꯉꯥꯛ ꯂꯩꯕꯗꯒꯤꯗꯤ ꯍꯦꯟꯅ ꯐꯩ꯫ ꯐꯒꯦ ꯐꯧ ꯐꯔꯣꯏ ꯇꯣ ꯏꯁꯥꯒꯤ ꯁ꯭ꯇꯦꯠꯁꯤꯒꯤ ꯂꯩꯉꯥꯛ ꯑꯃ ꯂꯩꯖꯕꯅ ꯍꯦꯟꯅ ꯐꯩ ꯍꯥꯏꯅ MP doctor Angomcha Bimol ꯑꯀꯣꯏꯖꯝꯅ ꯐꯣꯡꯗꯣꯛꯈ꯭ꯔꯦ꯫ ꯃꯤꯍꯨꯠ ꯑꯣꯏꯅ ꯀꯥꯈꯤꯕꯁꯤꯡ ꯃꯤꯌꯥꯝꯒꯤ ꯑꯁꯦꯡꯕ ꯃꯤꯍꯨꯠ ꯑꯣꯏꯕ ꯆꯪꯏ, ꯁꯅꯥꯌꯥꯏꯃ꯫ ꯍꯧꯖꯤꯛ ꯃꯅꯤꯄꯨꯔꯒꯤ ꯑꯣꯏꯅ ꯂꯨꯔꯕ ꯇꯥꯟꯐꯝꯁꯤꯗ ꯃꯔꯩꯕꯥꯛ ꯃꯔꯝꯗꯝꯃꯛꯇꯗ ꯃꯌꯨꯝꯗ ꯍꯟꯖꯤꯟꯕ ꯉꯝꯗꯅ ꯂꯥꯟꯖꯦꯟꯅꯗꯨꯅ ꯂꯩꯕ ꯍꯥꯏꯕꯁꯤ ꯃꯈꯣꯏꯒꯤꯗꯃꯛ ꯀꯠꯊꯣꯛꯄꯒ ꯂꯣꯏꯅꯅ ꯆꯣꯡꯊꯣꯛꯄ ꯆꯪꯏ꯫ ꯃꯤꯌꯥꯝꯒꯤ ꯃꯤꯍꯨꯠ ꯑꯣꯏꯅ ꯀꯥꯔꯛꯈꯤꯕꯁꯤꯡꯅ ꯃꯤꯌꯥꯝꯒꯤ ꯑꯁꯦꯡꯕ ꯃꯤꯍꯨꯠ ꯑꯣꯏꯕ ꯆꯪꯏ ꯍꯥꯏꯅ ULFꯀꯤ ꯆꯦꯌꯔꯃꯦꯟ ꯑꯣꯏꯔꯝꯕ ꯅꯤꯡꯊꯦꯝꯆꯥ ꯁꯅꯥꯌꯥꯏꯃꯅ ꯐꯣꯡꯗꯣꯛꯈ꯭ꯔꯦ꯫ ꯋꯥꯐꯝ ꯑꯁꯤ ꯉꯁꯤ ꯒꯝꯚꯤꯔ ꯁꯤꯡꯍ ꯅꯤꯡꯊꯧꯒꯤ 192ꯁꯨꯕ ꯂꯩꯈꯤꯗꯕ ꯅꯨꯃꯤꯠꯀꯤ ꯊꯧꯔꯝꯒ ꯃꯔꯤ ꯂꯩꯅꯅ ꯂꯩꯈꯤꯗ꯭ꯔꯕ ꯅꯤꯡꯊꯧꯁꯤꯒꯤ ꯌꯥꯇꯥꯐꯝ ꯑꯣꯏꯔꯤꯕ ꯂꯪꯊꯕꯥꯜꯒꯤ ꯈꯨꯕꯝꯗ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈꯤꯕꯒ ꯂꯣꯏꯅꯅ ꯃꯍꯥꯛꯅ ꯄꯥꯎꯃꯤꯁꯤꯡꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏꯈꯤꯕꯗ, ꯍꯧꯖꯤꯛ ꯂꯩꯔꯤꯕ ꯂꯝꯗꯝꯁꯤꯒꯤ ꯃꯤꯑꯣꯏꯁꯤꯡ ꯃꯇꯤꯛ ꯆꯥꯕ ꯆꯥꯗꯕ ꯍꯥꯏꯕꯁꯤ ꯃꯤꯌꯥꯝꯅ ꯂꯣꯏꯅ ꯈꯪꯉꯤ꯫ ꯑꯗꯨꯕꯨ ꯃꯔꯩꯕꯥꯛꯁꯤꯃꯛꯇꯗ ꯍꯧꯖꯤꯛ ꯂꯥꯟꯖꯦꯟꯅꯍꯟꯗꯨꯅ ꯂꯩꯍꯜꯂꯤꯕꯁꯤꯡꯒꯤꯗꯃꯛꯇ ꯃꯤꯌꯥꯝꯒꯤ ꯃꯤꯍꯨꯠ ꯑꯣꯏꯔꯤꯕꯁꯤꯡꯅ ꯀꯠꯊꯣꯛꯄꯒ ꯂꯣꯏꯅꯅ ꯃꯤꯌꯥꯝꯒꯤ ꯃꯃꯥꯡ ꯊꯥꯅ ꯊꯧꯅꯥ ꯂꯤꯡꯖꯦꯜ ꯑꯗꯨ ꯂꯩꯕ ꯇꯥꯕꯅꯤ꯫ ꯃꯩꯗꯤꯡꯉꯨ ꯒꯝꯚꯤꯔ ꯁꯤꯡꯍ ꯑꯃꯗꯤ ꯃꯈꯣꯏꯒꯤ ꯃꯇꯤꯛ ꯃꯊꯧꯅꯥ ꯑꯗꯨꯃꯛ ꯂꯩꯕ ꯉꯝꯗ꯭ꯔꯕꯁꯨ ꯃꯈꯣꯏꯒꯤ ꯈꯣꯡꯒꯨꯜ ꯂꯤꯕꯗꯤ ꯉꯝꯐꯝ ꯊꯣꯛꯏ꯫ ꯃꯁꯤ ꯇꯧꯐꯝ ꯊꯣꯛꯄꯅꯤ꯫ ꯒꯝꯚꯤꯔ ꯁꯤꯡꯍꯒꯤ ꯌꯥꯇꯥꯈꯤꯕ ꯃꯐꯝ ꯑꯃꯗꯤ ꯃꯍꯥꯛꯀ ꯂꯣꯏꯅꯈꯤꯕ ꯅꯔꯁꯤꯡꯍ ꯅꯤꯡꯊꯧ ꯑꯃꯗꯤ ꯑꯋꯥ ꯂꯥꯟꯃꯤꯁꯤꯡꯅ ꯂꯝꯕꯥ ꯄꯥꯅꯕꯗ ꯌꯥꯎꯈꯤꯕ ꯁꯅꯥ ꯍꯤꯔꯥꯆꯟꯗ꯭ꯔꯅꯆꯤꯡꯕ ꯀꯌꯥꯅ ꯆꯍꯤ 7 ꯈꯨꯟꯇꯥꯛꯂꯨꯕꯗꯒꯤ ꯅꯤꯡꯇꯝꯕ ꯍꯟꯖꯤꯜꯍꯟꯈꯤꯕꯒꯤ ꯏꯄꯥ ꯏꯄꯨꯁꯤꯡ ꯑꯗꯨꯕꯨ ꯅꯤꯡꯁꯤꯡꯕ ꯅꯨꯃꯤꯠꯅꯤ꯫ ꯉꯁꯤꯒꯤ ꯆꯤꯔꯕ ꯇꯥꯟꯐꯝꯁꯤꯗ ꯏꯔꯩꯆꯥ ꯈꯨꯗꯤꯡꯃꯛꯅ ꯄꯨꯟꯅ ꯂꯦꯞꯃꯤꯟꯅꯗꯨꯅ ꯁꯤꯡꯅꯔꯛꯂꯤꯕꯁꯤꯡ ꯑꯁꯤꯕꯨ ꯃꯥꯏ ꯄꯥꯛꯅ ꯃꯥꯌꯣꯛꯅꯕ ꯉꯝꯅꯕ ꯍꯣꯠꯅꯕ ꯆꯪꯏ ꯍꯥꯏꯈꯤ꯫ ꯑꯃꯔꯣꯝꯗ ꯑꯁꯥꯝꯒꯤ ꯀꯁꯥꯔ ꯗꯤꯁꯇ꯭ꯔꯤꯛꯀꯤ ꯀꯃꯥꯔꯪꯗ ꯂꯩꯕ ꯑꯋꯥꯄꯜꯂꯤ ꯈꯨꯕꯝꯗꯁꯨ 192ꯁꯨꯕ ꯃꯍꯥꯔꯥꯖ ꯒꯝꯚꯤꯔ ꯁꯤꯡꯍ ꯂꯩꯈꯤꯗꯕꯒꯤ ꯅꯤꯡꯁꯤꯡ ꯊꯧꯔꯝ ꯄꯥꯡꯊꯣꯛꯈꯤ꯫ ꯊꯧꯔꯝꯗꯨꯗ ꯗꯥꯛꯇꯔ ꯀꯦ.ꯑꯦꯟ. ꯁꯥꯍꯅ ꯑꯊꯣꯏꯕ ꯃꯤꯊꯨꯡ, ꯑꯥꯔ.ꯀꯦ. ꯒꯣꯄꯥꯜꯁꯅ, ꯑꯦꯁ. ꯀꯃꯂꯥꯀꯥꯟꯇ, ꯕꯤꯅꯤ ꯃꯤꯁ꯭ꯔꯥ, ꯊꯥꯡꯖꯝ ꯕ꯭ꯔꯣꯖꯦꯟ ꯑꯃꯗꯤ ꯑꯦꯟ.ꯖꯤ. ꯁꯅꯥꯍꯟꯅꯆꯤꯡꯕ ꯁꯔꯨꯛ ꯀꯌꯥꯁꯨ ꯁꯔꯨꯛ ꯌꯥꯈꯤ꯫ ꯃꯍꯥꯔꯥꯖ ꯒꯝꯚꯤꯔ ꯁꯤꯡꯍ ꯃꯦꯃꯣꯔꯤꯌꯦꯜ ꯀꯃꯤꯇꯤꯅ ꯁꯤꯟꯗꯨꯅ ꯕꯅꯥꯁꯀꯤꯟꯗꯤꯗ ꯂꯩꯕ ꯃꯍꯥꯔꯥꯖ ꯒꯝꯚꯤꯔ ꯁꯤꯡꯍ ꯑꯃꯗꯤ ꯅꯔꯁꯤꯡꯍ ꯅꯤꯡꯁꯤꯡ ꯐꯝꯕꯥꯛ ꯃꯅꯤꯄꯨꯔ ꯂꯦꯚꯤ ꯂꯝꯄꯥꯛꯇ 192ꯁꯨꯕ ꯃꯍꯥꯔꯥꯖ ꯒꯝꯚꯤꯔ ꯁꯤꯡꯍ ꯂꯩꯈꯤꯗꯕꯒꯤ ꯅꯤꯡꯁꯤꯡ ꯊꯧꯔꯝ ꯄꯥꯡꯊꯣꯛꯈꯤ꯫ ꯊꯧꯔꯝꯗꯨꯗ ꯀꯃꯤꯇꯤꯒꯤ ꯄ꯭ꯔꯁꯤꯗꯦꯟꯠ ꯀꯩꯁꯥꯝ ꯕꯤꯗ꯭ꯌꯥꯄꯇꯤꯅ ꯊꯧꯔꯝ ꯃꯄꯨ ꯑꯃꯗꯤ ꯊꯣꯉꯥꯝ ꯕꯔꯥꯍꯟꯅ ꯑꯊꯣꯏꯕ ꯃꯤꯊꯨꯡ ꯑꯣꯏꯅ ꯁꯔꯨꯛ ꯌꯥꯈꯤ ꯍꯥꯏꯔꯤ꯫ ꯋꯥꯀꯠ ꯈꯣꯡꯖꯪ ꯆꯠꯊꯔꯛꯄ ꯅꯨꯃꯤꯠ 5ꯅꯤ ꯁꯨꯈ꯭ꯔꯦ꯫ ꯕꯤꯁꯅꯨꯄꯨꯔ ꯗꯤꯁꯇ꯭ꯔꯤꯛꯀꯤ ꯁꯥꯏꯇꯣꯟ ꯒ꯭ꯔꯥꯝ ꯄꯟꯆꯥꯌꯠꯅ ꯀꯣꯟꯕ ꯁꯥꯏꯇꯣꯟ ꯉꯥꯅꯨꯀꯣꯟꯗ ꯂꯩꯕ ꯁꯂꯥꯝ ꯃꯅꯤꯒꯤ ꯌꯨꯝꯗ ꯀꯨꯀꯤ ꯅꯥꯔꯀꯣ ꯇꯦꯔꯣꯔꯤꯁꯠꯁꯤꯡꯅ ꯊꯪꯅ ꯊꯪꯅꯅ ꯕꯣꯝ ꯄꯣꯈꯥꯏꯍꯟꯗꯨꯅ ꯑꯀꯥꯏ ꯑꯇꯣꯏ ꯊꯣꯛꯍꯟꯈꯤꯕ ꯑꯃꯁꯨꯡ ꯃꯤꯆꯝ ꯑꯅꯤ ꯑꯁꯣꯛ ꯑꯄꯟ ꯅꯪꯍꯟꯈꯤꯕ ꯊꯧꯗꯣꯛ ꯑꯗꯨꯕꯨ ꯌꯥꯅꯤꯡꯗꯕ ꯐꯣꯡꯗꯣꯛꯄꯒ ꯂꯣꯏꯅꯅ ꯃꯐꯝꯗꯨꯗ ꯍꯥꯟꯅ ꯂꯩꯔꯝꯕ ꯁꯦꯟꯇ꯭ꯔꯦꯜ ꯐꯣꯔꯁ ꯂꯧꯊꯣꯛꯂꯒ ꯑꯥꯏ.ꯑꯥꯔ.ꯕꯤ. ꯑꯣꯏꯅ ꯊꯝꯕꯤꯌꯨ ꯍꯥꯏꯕ ꯗꯤꯃꯥꯟ ꯇꯧꯔꯗꯨꯅ ꯆꯪꯁꯤꯜꯂꯛꯈꯤꯕ ꯈꯣꯡꯖꯪ ꯉꯁꯤꯒ ꯊꯥꯅ ꯅꯨꯃꯤꯠ 5ꯅꯤ ꯁꯨꯈ꯭ꯔꯦ꯫ People's Action Committee Against Nganukon Bomb Blast Saiton gram ꯄꯟꯆꯥꯌꯠꯅ ꯁꯤꯟꯗꯨꯅ ꯆꯠꯊꯔꯛꯂꯤꯕ ꯋꯥꯀꯠ ꯈꯣꯡꯖꯪꯁꯤ ꯅꯨꯃꯤꯠ ꯈꯨꯗꯤꯡꯒꯤ ꯁꯥꯏꯇꯣꯟ ꯍꯌꯥꯏꯀꯣꯜꯒꯤ ꯒ꯭ꯔꯥꯎꯟꯗ ꯑꯌꯨꯛ ꯄꯨꯡ 11ꯗꯒꯤ ꯅꯨꯡꯊꯤꯜ ꯄꯨꯡ 4 ꯐꯥꯎꯕ ꯆꯠꯊꯗꯨꯅ ꯂꯥꯛꯂꯤꯕꯅꯤ ꯍꯥꯏꯔꯤ꯫ ꯃꯇꯝ ꯈꯔꯗꯤ ꯁꯦꯟꯈꯥꯏ ꯄꯤꯕ ꯉꯝꯖꯈꯤꯔꯣꯏ, ꯄ꯭ꯔꯕꯤꯟ꯫ ꯑꯣꯜ ꯃꯣꯏꯔꯥꯡ ꯇ꯭ꯔꯥꯟꯁꯄꯣꯔꯠ ꯀꯣꯑꯣꯔꯗꯤꯅꯦꯇꯤꯡ ꯀꯃꯤꯇꯤꯒꯤ ꯃꯦꯝꯕꯔ 700 ꯂꯣꯝꯗ ꯇꯣꯉꯥꯟ ꯇꯣꯉꯥꯟꯕ ꯏꯔꯝꯗꯝꯁꯤꯒꯤ ꯂꯨꯞ ꯀꯌꯥꯅ ꯄꯨꯕ ꯊꯥꯡꯕ ꯉꯝꯂꯣꯏꯗꯕ ꯁꯦꯟꯈꯥꯏ ꯀꯌꯥ ꯈꯥꯏꯔꯛꯄ ꯑꯁꯤ ꯁꯦꯜꯒꯤ ꯗꯤꯃꯥꯟꯁꯤꯡ ꯇꯧꯔꯛꯄꯁꯤꯅ ꯃꯦꯝꯕꯔꯁꯤꯡꯗ ꯑꯀꯟꯕ ꯄ꯭ꯔꯦꯁꯔ ꯑꯃ ꯂꯩꯔꯦ꯫ ꯃꯔꯝ ꯑꯁꯤꯅ ꯃꯇꯝ ꯈꯔꯗꯤ ꯁꯦꯟꯈꯥꯏ ꯂꯥꯛꯄꯤꯒꯅꯨ, ꯄꯤꯕ ꯉꯝꯖꯈꯤꯔꯣꯏ ꯍꯥꯏꯅ ꯀꯃꯤꯇꯤ ꯑꯁꯤꯒꯤ ꯀꯟꯚꯤꯅꯔ ꯄ꯭ꯔꯕꯤꯟ ꯄꯨꯈ꯭ꯔꯝꯕꯝꯅ ꯐꯣꯡꯗꯣꯛꯈ꯭ꯔꯦ꯫ ꯋꯥꯐꯝ ꯑꯁꯤ ꯀꯃꯤꯇꯤꯁꯤꯅ ꯁꯤꯟꯗꯨꯅ ꯃꯣꯏꯔꯥꯡꯗ ꯄꯥꯡꯊꯣꯛꯈꯤꯕ ꯄꯥꯎꯒꯤ ꯃꯤꯐꯝꯗ ꯐꯣꯡꯗꯣꯛꯂꯗꯨꯅ ꯃꯍꯥꯛꯅ ꯃꯈꯥ ꯇꯥꯅ ꯍꯥꯏꯈꯤꯕꯗ, ꯀꯃꯤꯇꯤꯁꯤꯒꯤ ꯋꯤꯡꯒꯔ ꯑꯣꯛꯇꯣ ꯑꯦꯔꯤꯁ ꯊꯧꯗꯨꯅ ꯏꯃꯨꯡ ꯄꯨꯖꯔꯤꯕ ꯃꯦꯝꯕꯔ 700 ꯑꯁꯤꯒꯤ ꯑꯋꯥꯕ ꯀꯌꯥ ꯑꯃ ꯂꯩꯔꯤ꯫ ꯃꯦꯝꯕꯔ ꯈꯨꯗꯤꯡꯒꯤ ꯒꯥꯔꯤ ꯑꯃꯗ ꯇ꯭ꯔꯥꯟꯁꯄꯣꯔꯠ ꯗꯤꯄꯥꯔꯠꯃꯦꯟꯠꯀꯤ ꯇꯦꯛꯁ ꯂꯨꯄꯥ 40,000ꯗꯒꯤ 80 ꯐꯥꯎꯕ ꯇꯣꯟꯗꯨꯅ ꯂꯩꯔꯤꯕꯅꯤ ꯍꯥꯏꯈꯤ꯫ ꯑꯄꯨꯟꯕꯒꯤ ꯄꯥꯡꯒꯜ ꯁꯥꯒꯠꯇꯨꯅ ꯆꯥꯎꯈꯠꯄ ꯃꯅꯤꯄꯨꯔ ꯈꯨꯟꯅꯥꯏ ꯑꯃ ꯑꯣꯏꯍꯟꯅꯕ ꯍꯣꯠꯅꯃꯤꯟꯅꯁꯤ, ꯐꯣꯛꯁ꯫ Federation of Civil Society Organisation, ꯐꯣꯛꯁ ꯃꯅꯤꯄꯨꯔꯒꯤ ꯀꯕꯣ ꯂꯩꯀꯥꯏꯗ ꯂꯩꯕ ꯍꯦꯗ ꯑꯣꯐꯤꯁꯇ ꯃꯍꯥꯔꯥꯖ ꯒꯝꯚꯤꯔ ꯁꯤꯡꯍꯒꯤ 192ꯁꯨꯕ ꯂꯩꯈꯤꯗꯕꯒꯤ ꯅꯤꯡꯁꯤꯡ ꯊꯧꯔꯝꯒ ꯃꯔꯤ ꯂꯩꯅꯅ ꯆꯍꯤ 7 ꯈꯨꯟꯇꯥꯛꯄꯒꯤ ꯅꯤꯡꯁꯤꯡ ꯊꯧꯔꯝ ꯄꯥꯡꯊꯣꯛꯈ꯭ꯔꯦ ꯍꯥꯏꯅ ꯑꯣꯔꯒꯅꯥꯏꯖꯦꯁꯟ ꯑꯁꯤꯒꯤ Assistant Secretary Information and Public Relation ꯊꯣꯏꯕ ꯇꯥꯌꯦꯟꯖꯝꯒꯤ ꯆꯦꯔꯣꯜ ꯑꯃꯅ ꯐꯣꯡꯗꯣꯔꯛꯂꯤ꯫ ꯑꯣꯔꯒꯅꯥꯏꯖꯦꯁꯟ ꯑꯁꯤꯒꯤ ꯑꯦꯛꯇꯤꯡ ꯄ꯭ꯔꯁꯤꯗꯦꯟꯠ BM ꯌꯥꯏꯃ ꯁꯥꯍꯅ ꯄ꯭ꯔꯤꯁꯥꯏꯗ ꯇꯧꯗꯨꯅ ꯄꯥꯡꯊꯣꯛꯈꯤꯕ ꯊꯧꯔꯝꯁꯤꯗ ꯐꯣꯛꯁꯀ ꯆꯠꯃꯤꯟꯅꯔꯤꯕ ꯂꯨꯞ ꯀꯌꯥꯒꯤ ꯊꯧꯃꯤꯁꯤꯡꯁꯨ ꯁꯔꯨꯛ ꯌꯥꯈꯤ꯫ ꯃꯤꯌꯥꯝꯅ ꯏꯅꯤꯡꯊꯧ ꯒꯝꯚꯤꯔ ꯁꯤꯡꯍꯒꯤ ꯐꯣꯇꯣꯗ ꯂꯩ ꯀꯠꯇꯨꯅ ꯏꯀꯥꯏ ꯈꯨꯝꯅꯕ ꯎꯠꯈꯤ꯫ BM ꯌꯥꯏꯃ ꯁꯥꯍꯅ ꯊꯧꯔꯝꯒ ꯃꯔꯤ ꯂꯩꯅꯅ ꯐꯣꯡꯗꯣꯛꯈꯤꯕꯗ, ꯃꯇꯝ ꯑꯗꯨꯒꯤ ꯅꯤꯡꯊꯧ ꯃꯆꯥꯁꯤꯡ ꯁꯣꯔꯖꯤꯠ, ꯃꯥꯔꯖꯤꯠ ꯑꯃꯗꯤ ꯒꯝꯚꯤꯔ ꯁꯤꯡꯍꯅ ꯅꯤꯡꯊꯧ ꯈꯨꯕꯝ ꯃꯨꯟꯅꯔꯛꯄꯗꯒꯤ ꯃꯈꯣꯏ ꯃꯁꯦꯟ ꯅꯨꯡꯁꯤꯅꯗꯕ ꯂꯩꯔꯛꯄꯗ ꯈꯨꯗꯣꯡꯆꯥꯕ ꯂꯧꯗꯨꯅ ꯃꯇꯝ ꯑꯗꯨꯒꯤ ꯕꯔꯃꯥꯒꯤ ꯅꯤꯡꯊꯧꯅ ꯃꯅꯤꯄꯨꯔꯗ ꯂꯥꯟꯗꯥꯔꯛꯇꯨꯅ ꯆꯍꯤ 7 ꯈꯨꯟꯇꯥꯛꯄꯒꯤ ꯊꯧꯗꯣꯛ ꯊꯣꯛꯈꯤ꯫ ꯒꯝꯚꯤꯔ ꯁꯤꯡꯍ ꯑꯃꯗꯤ ꯃꯥꯔꯖꯤꯠꯅ ꯃꯅꯤꯄꯨꯔ ꯂꯦꯚꯤꯒꯤ ꯂꯥꯟꯃꯤ 500 ꯁꯦꯝꯒꯠꯇꯨꯅ ꯑꯃꯗꯤ ꯍꯦꯔꯥꯆꯟꯗ꯭ꯔꯅ ꯃꯥꯒꯤ ꯈꯣꯡꯃꯤ ꯂꯥꯟꯃꯤꯁꯤꯡꯅ ꯅꯣꯡꯆꯨꯞ ꯆꯤꯡꯁꯥꯡꯗꯒꯤ ꯑꯋꯥꯒꯤ ꯂꯥꯟꯃꯤꯁꯤꯡꯗ ꯂꯥꯟꯗꯥꯗꯨꯅ ꯃꯅꯤꯄꯨꯔꯕꯨ ꯑꯃꯨꯛ ꯍꯟꯅ ꯅꯤꯡꯈꯥ ꯇꯝꯈꯤ꯫ ꯑꯩꯈꯣꯏ ꯃꯁꯦꯟ ꯃꯆꯣꯏ ꯃꯆꯣꯏ ꯇꯥꯕꯒꯤ ꯃꯍꯨꯠꯇ ꯑꯄꯨꯟꯕꯒꯤ ꯄꯥꯡꯒꯜ ꯁꯥꯒꯠꯇꯨꯅ ꯏꯪ ꯆꯤꯛꯄ ꯆꯥꯎꯈꯠꯄ ꯃꯅꯤꯄꯨꯔ ꯈꯨꯟꯅꯥꯏ ꯑꯃ ꯑꯣꯏꯍꯟꯅꯕ ꯍꯣꯠꯅꯃꯤꯟꯅꯁꯤ ꯍꯥꯏꯈꯤ꯫ ꯖꯅꯋꯥꯔꯤ 28ꯗꯒꯤ ꯕꯖꯦꯠ ꯁꯦꯁꯟ꯫ ꯊꯥ ꯑꯁꯤꯒꯤ 26ꯇ ꯃꯍꯧꯁꯥꯒꯨꯝꯅ ꯂꯩꯕꯥꯛ ꯑꯁꯤꯒꯤ ꯔꯤꯄꯕ꯭ꯂꯤꯛ ꯗꯦꯒꯤ ꯊꯧꯔꯝ ꯄꯥꯡꯊꯣꯛꯂꯕ ꯃꯇꯨꯡ ꯊꯥ ꯑꯁꯤꯒꯤ 28ꯗꯒꯤ ꯄꯥꯔꯂꯤꯌꯥꯃꯦꯟꯠ ꯕꯖꯦꯠ ꯁꯦꯁꯟ ꯍꯧꯔꯒꯅꯤ, ꯑꯗꯨꯒ ꯁꯦꯁꯟ ꯑꯁꯤꯒꯤ ꯃꯅꯨꯡ ꯆꯟꯅ ꯃꯊꯪ ꯊꯥꯒꯤ 1 ꯅꯣꯡꯃꯥꯏꯖꯤꯡ ꯅꯨꯃꯤꯠꯇ ꯌꯨꯅꯤꯌꯟ ꯕꯖꯦꯠ ꯄꯨꯊꯣꯛꯀꯗꯧꯔꯤ꯫ ꯃꯤꯐꯝ ꯑꯁꯤꯒꯤ ꯃꯇꯥꯡꯗ ꯑꯣꯐꯤꯁꯤꯌꯦꯜꯁꯤꯡꯅ ꯉꯁꯤ ꯐꯣꯡꯗꯣꯔꯛꯄꯒꯤ ꯃꯇꯨꯡ ꯏꯟꯅ, Cabinet Committee on Parliamentary Affairsꯅ ꯊꯥ ꯑꯁꯤꯒꯤ 26ꯇꯒꯤ ꯍꯧꯒꯗꯧꯔꯤꯕ ꯕꯖꯦꯠ ꯁꯦꯁꯟꯒꯤ ꯇꯦꯟꯇꯦꯇꯤꯚ ꯁꯦꯗꯨꯜ ꯐꯥꯏꯅꯦꯂꯥꯏꯖ ꯇꯧꯔꯦ ꯍꯥꯏꯔꯤ꯫ ꯁꯦꯁꯟ ꯑꯁꯤꯒꯤ ꯍꯧꯗꯣꯛꯄ ꯅꯨꯃꯤꯠꯇ ꯍꯥꯎꯁ ꯑꯅꯤꯃꯛꯀꯤ ꯑꯄꯨꯟꯕ ꯃꯤꯐꯝꯗ ꯄ꯭ꯔꯁꯤꯗꯦꯟꯠ ꯗ꯭ꯔꯧꯄꯗꯤ ꯃꯨꯔꯃꯨꯅ ꯑꯦꯗ꯭ꯔꯦꯁ ꯇꯧꯒꯅꯤ꯫ ꯑꯗꯨꯒ ꯖꯅꯋꯥꯔꯤ 30ꯗ ꯌꯨꯅꯤꯌꯟ ꯂꯩꯉꯥꯛꯀꯤ ꯃꯥꯏꯀꯩꯗꯒꯤ ꯏꯀꯣꯅꯣꯃꯤꯛ ꯁꯔꯚꯦ ꯇꯦꯕꯜ ꯇꯧꯔꯕ ꯌꯥꯏ ꯍꯥꯏꯔꯤ꯫ ꯑꯗꯨꯝ ꯑꯣꯏꯅꯃꯛ, ꯍꯟꯗꯛ ꯆꯍꯤꯒꯤ ꯄꯥꯡꯊꯣꯛꯀꯗꯕ ꯔꯤꯄꯕ꯭ꯂꯤꯛ ꯗꯦꯒꯤ ꯕꯦꯊꯤꯡ ꯑꯣꯐ ꯔꯤꯔꯦꯠꯀꯤ ꯊꯧꯔꯝ ꯊꯥ ꯑꯁꯤꯒꯤ 29ꯗ ꯄꯥꯡꯊꯣꯛꯀꯗꯕꯅ ꯅꯨꯃꯤꯠ ꯑꯁꯤꯗꯗꯤ ꯂꯣꯛ ꯁꯚꯥ ꯑꯃꯁꯨꯡ ꯔꯥꯖ꯭ꯌ ꯁꯚꯥꯒꯤ ꯃꯤꯐꯝ ꯂꯩꯔꯣꯏ ꯍꯥꯏꯔꯤ꯫ ꯑꯗꯨꯒ ꯊꯥ ꯑꯁꯤꯒꯤ 31ꯗ ꯊꯥꯡꯖ ꯅꯨꯃꯤꯠꯇ ꯁꯚꯥ ꯑꯅꯤꯃꯛꯀꯤ ꯃꯤꯐꯝ ꯂꯩꯔꯣꯏ꯫ ꯑꯗꯨꯝ ꯑꯣꯏꯅꯃꯛ, ꯊꯪꯅꯕ ꯅꯨꯃꯤꯠ ꯃꯊꯪ ꯊꯥꯒꯤ 1 ꯅꯣꯡꯃꯥꯏꯖꯤꯡ ꯅꯨꯃꯤꯠꯇ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯌꯨꯅꯤꯌꯟ ꯕꯖꯦꯠ ꯄꯨꯊꯣꯛꯀꯗꯧꯔꯤ꯫ ꯍꯟꯗꯛꯀꯤ ꯁꯦꯁꯟ ꯍꯧꯗꯣꯛꯄ ꯅꯨꯃꯤꯠꯇ ꯄ꯭ꯔꯁꯤꯗꯦꯟꯠꯅ ꯄꯤꯕ ꯑꯦꯗ꯭ꯔꯦꯁꯀꯤ ꯃꯣꯁꯟ ꯑꯣꯐ thanks ꯈꯟꯅꯅꯕ ꯑꯃꯁꯨꯡ ꯌꯨꯅꯤꯌꯟ ꯕꯖꯦꯠ ꯄꯨꯊꯣꯛꯂꯕ ꯃꯇꯨꯡꯗ ꯃꯤꯐꯝ ꯑꯁꯤ ꯊꯥ ꯑꯃꯔꯣꯝꯗꯒꯤ ꯑꯣꯏꯅ ꯐꯦꯕ꯭ꯔꯨꯋꯥꯔꯤꯒꯤ 13 ꯐꯥꯎꯕ ꯄꯥꯡꯊꯣꯛꯂꯒ ꯔꯤꯁꯦꯁꯟ ꯄꯦꯔꯤꯌꯗ ꯂꯩꯒꯅꯤ꯫ ꯑꯗꯨꯒ ꯑꯃꯨꯛ ꯍꯟꯅ ꯃꯥꯔꯆ 9ꯗꯒꯤ ꯍꯧꯔꯒ ꯑꯦꯄ꯭ꯔꯤꯜ 2 ꯁꯒꯣꯜꯁꯦꯟ ꯅꯨꯃꯤꯠ ꯐꯥꯎꯕ ꯆꯠꯊꯒꯅꯤ ꯍꯥꯏꯔꯤ꯫ ꯘꯔꯤ ꯑꯋꯥꯡ ꯂꯩꯀꯥꯏꯒꯤ Widows and Orphan Resource Developmentꯀꯤ ꯇ꯭ꯔꯁꯠꯀꯤ ꯊꯧ ꯄꯨꯔꯤꯕꯁꯤꯡꯗ ꯀꯤꯍꯟ ꯈꯪꯍꯟꯕꯤꯒꯅꯨ꯫ ꯏꯝꯐꯥꯜ ꯋꯦꯁꯀꯤ ꯘꯔꯤ ꯑꯋꯥꯡ ꯂꯩꯀꯥꯏꯗ ꯂꯩꯕ Widows and Orphan Resource Developmentꯀꯤ ꯇ꯭ꯔꯁꯠꯀꯤ ꯊꯧ ꯄꯨꯔꯤꯕꯁꯤꯡꯗ ꯀꯤꯍꯟꯗꯨꯅ ꯕꯣꯝ ꯊꯝꯖꯤꯟꯕꯒꯤ ꯊꯕꯛ ꯊꯧꯑꯣꯡ ꯃꯇꯨꯡꯗ ꯑꯃꯨꯛ ꯍꯟꯅ ꯇꯧꯕꯤꯗꯅꯕ ꯃꯔꯤ ꯂꯩꯅꯕꯁꯤꯡꯗ ꯇ꯭ꯔꯁꯠꯀꯤ ꯃꯥꯏꯀꯩꯗꯒꯤ ꯑꯄꯤꯜ ꯇꯧꯔꯛꯂꯤ꯫ ꯂꯅꯥꯏꯒꯤ ꯋꯥꯈꯜꯂꯣꯟ ꯊꯥꯗꯣꯛꯇꯨꯅ ꯑꯄꯨꯟꯕ ꯃꯅꯤꯄꯨꯔ ꯁꯥꯒꯠꯅꯕ ꯋꯥꯈꯜꯂꯣꯟ ꯆꯦꯟꯕ ꯃꯊꯧ ꯇꯥꯏ꯫ ꯂꯅꯥꯏꯒꯤ ꯑꯣꯏꯕ ꯋꯥꯈꯜꯂꯣꯟ ꯊꯥꯗꯣꯛꯇꯨꯅ ꯑꯄꯨꯟꯕ ꯃꯅꯤꯄꯨꯔ ꯑꯃꯒꯤ ꯋꯥꯈꯜꯂꯣꯟ ꯁꯥꯒꯠꯅꯕ ꯍꯣꯠꯅꯕ ꯃꯊꯧ ꯇꯥꯏ ꯍꯥꯏꯅ ꯏꯟꯗꯤꯖꯤꯅꯁ ꯄꯤꯄꯜꯁ ꯑꯣꯔꯒꯅꯥꯏꯖꯦꯁꯟ ꯃꯅꯤꯄꯨꯔ, ꯏꯄꯣꯝꯒꯤ ꯄ꯭ꯔꯁꯤꯗꯦꯟꯠ ꯋꯥꯏ ꯗꯦꯕꯗꯠꯇ ꯑꯦꯗꯚꯣꯀꯦꯠꯅ ꯐꯣꯡꯗꯣꯛꯈ꯭ꯔꯦ꯫ ꯋꯥꯐꯝ ꯑꯁꯤ ꯑꯩꯈꯣꯏ ꯑꯃꯨꯛ ꯍꯟꯅ ꯈꯨꯟꯇꯥꯛꯂꯔꯣꯏ ꯍꯥꯏꯕ ꯄꯥꯟꯗꯝꯗ ꯑꯋꯥꯡ ꯈꯨꯅꯧ ꯃꯌꯥꯏ ꯂꯩꯀꯥꯏ ꯁꯥꯟꯅꯕꯨꯡꯗ ꯄꯥꯡꯊꯣꯛꯄ ꯅꯦꯁꯅꯦꯜ ꯔꯤꯀꯟꯁꯤꯂꯤꯌꯦꯁꯟ ꯗꯦꯒꯤ ꯊꯧꯔꯝꯗ ꯃꯍꯥꯛꯅ ꯐꯣꯡꯗꯣꯛꯈꯤꯕꯅꯤ꯫ ꯊꯧꯔꯝ ꯑꯁꯤꯗ ꯈꯣꯡꯅꯥꯡ ꯊꯥꯕ ꯌꯨꯅꯤꯚꯔꯁꯤꯇꯤꯒꯤ VC professor N Joykumar, ꯐꯣꯛꯁꯀꯤ ꯍꯥꯟꯅꯒꯤ ꯄ꯭ꯔꯁꯤꯗꯦꯟꯠ Th ꯃꯅꯤꯍꯥꯔ, MPCMꯒꯤ ꯄ꯭ꯔꯁꯤꯗꯦꯟꯠ ꯍꯥꯖꯤ ꯑꯔꯥꯐꯠ, ꯇꯝꯄꯥꯛꯃꯌꯨꯝ ꯃꯥꯂꯦꯝꯒꯤ ꯄ꯭ꯔꯁꯤꯗꯦꯟꯠ KG ꯕꯟꯃꯂꯥ, ꯏꯝꯐꯥꯜ ꯀꯣꯂꯦꯖꯒꯤ ꯍꯤꯁꯇ꯭ꯔꯤ ꯗꯤꯄꯥꯔꯠꯃꯦꯟꯠꯀꯤ ꯍꯦꯗ ꯑꯦꯁꯣꯁꯤꯌꯦꯠ ꯄ꯭ꯔꯣꯐꯦꯁꯔ ꯒꯣꯜꯃꯩ ꯂꯥꯟꯕꯤꯂꯨꯡ ꯀꯕꯨꯏ ꯑꯃꯗꯤ ꯑꯣꯔꯤꯌꯦꯟꯇꯦꯜ ꯀꯣꯂꯦꯖꯒꯤ ꯍꯤꯁꯇ꯭ꯔꯤ ꯗꯤꯄꯥꯔꯠꯃꯦꯟꯠꯀꯤ ꯑꯦꯁꯤꯁꯇꯦꯟꯠ ꯄ꯭ꯔꯣꯐꯦꯁꯔ ꯑꯣꯏꯅꯥꯝ ꯙꯅꯤꯅ ꯑꯊꯣꯏꯕ ꯃꯤꯊꯨꯡꯂꯦꯟꯁꯤꯡ ꯑꯣꯏꯈꯤ ꯍꯥꯏꯔꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫